ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯊꯥꯏꯅ ꯃꯇꯝ ꯑꯃꯒꯤ ꯁꯤꯔꯣꯏ ꯂꯦꯝꯕꯤ ꯀꯧꯕꯤ ꯅꯨꯄꯤ ꯃꯆꯥ ꯑꯃꯒꯤ ꯋꯥꯔꯤꯅꯤ꯫ ꯁꯤꯔꯣꯏ ꯂꯦꯝꯕꯤ ꯅꯨꯡꯉꯥꯏ ꯌꯥꯏꯐꯕꯤ, ꯋꯥꯠꯇ ꯄꯥꯗꯕꯤ ꯏꯃꯨꯡ ꯑꯃꯗ ꯄꯣꯛꯆꯕꯤꯅꯤ꯫ ꯃꯕꯨꯡ ꯃꯉꯥꯒꯤ ꯏꯇꯣꯟ ꯇꯣꯟꯕꯤ ꯁꯤꯔꯣꯏ ꯂꯦꯝꯕꯤ ꯌꯥꯝ ꯀꯦꯅ ꯅꯨꯡꯉꯥꯏ ꯌꯥꯏꯐꯅ ꯍꯧꯔꯛꯄꯅ ꯑꯋꯥꯕ ꯀꯔꯤꯅꯣ ꯈꯪꯖꯗꯦ꯫ ꯁꯤꯔꯣꯏ ꯂꯦꯝꯕꯤꯅ ꯃꯄꯨꯡ ꯐꯥꯔꯛꯏ ꯃꯇꯤꯛ ꯃꯁꯛ ꯃꯇꯧ ꯐꯖꯕꯁꯨ ꯍꯦꯜꯂꯝꯃꯤ꯫ ꯃꯁꯛ ꯃꯇꯧ ꯐꯖꯔꯛꯏ ꯃꯇꯤꯛ ꯃꯕꯨꯡ ꯃꯉꯥꯅ ꯁꯤꯔꯣꯏ ꯂꯦꯝꯕꯤꯕꯨ ꯊꯣꯡꯒꯥꯜ ꯋꯥꯡꯃ ꯂꯥꯟꯅ ꯆꯠꯍꯟꯈꯤꯗ꯭ꯔꯦ꯫ ꯁꯤꯔꯣꯏ ꯂꯦꯝꯕꯤ ꯌꯨꯝꯒꯤ ꯑꯀꯣꯏꯕꯗꯒꯤ ꯊꯣꯡꯒꯥꯜ ꯋꯥꯡꯃꯗ ꯎꯔꯤꯕ ꯈꯔ, ꯇꯥꯔꯤꯕ ꯈꯣꯟꯖꯦꯜ ꯈꯔꯗꯨ ꯅꯠꯇꯅ ꯀꯔꯤꯝꯇ ꯈꯪꯈꯤꯗ꯭ꯔꯦ꯫ ꯑꯁꯨꯝꯅ ꯁꯤꯔꯣꯏ ꯂꯦꯝꯕꯤ ꯃꯃꯥꯒ ꯃꯄꯥꯒꯅ ꯅꯠꯇ꯭ꯔꯒ ꯃꯕꯨꯡ ꯃꯉꯥꯅ ꯊꯕꯛ ꯆꯠꯂꯨꯕ ꯍꯟꯖꯤꯜꯂꯛꯄ ꯈꯨꯗꯤꯡꯒꯤ, "ꯏꯃꯥ, ꯏꯃꯥ, ꯃꯄꯥꯟꯗ ꯀꯔꯤ ꯀꯔꯤ ꯄꯥꯎ ꯂꯩꯍꯧꯒꯦ? ꯀꯩ ꯎꯔꯛꯀꯦꯕ? ꯏꯆꯦ, ꯀꯩ ꯇꯥꯔꯛꯀꯦꯕ? ꯏꯃꯥ, ꯏꯃꯥ, ꯋꯥꯔꯤ ꯂꯤꯕꯤꯌꯨ꯫" "ꯄꯣꯠ ꯆꯩꯁꯦ ꯑꯃꯨꯛꯇ ꯊꯝꯈꯤꯒꯦ ꯏꯕꯦꯝꯃ ꯅꯪꯕꯣ꯫" "ꯍꯥꯟꯅ ꯂꯤꯌꯨꯕ, ꯏꯆꯦ, ꯍꯥꯟꯅ ꯂꯤꯌꯨ꯫" "ꯍꯣꯏ, ꯍꯣꯏ, ꯂꯤꯒꯦꯁꯦ꯫ ꯏꯃꯥꯒꯤ ꯈꯨꯠꯁꯦ ꯑꯃꯨꯛꯇ ꯊꯥꯗꯣꯛꯎꯁꯦ꯫ ꯏꯃꯥ ꯋꯥꯔꯤ ꯂꯤꯗ꯭ꯔꯤꯉꯩꯗ ꯇꯨꯕꯅ ꯍꯥꯟꯕ ꯇꯥꯔꯦ꯫" ꯃꯃꯥꯗꯨꯅ ꯋꯥꯔꯤ ꯂꯤꯔꯤ, ꯁꯤꯔꯣꯏ ꯂꯦꯝꯕꯤ ꯋꯥꯔꯤ ꯇꯥꯔꯤ꯫ ꯁꯤꯔꯣꯏ ꯂꯦꯝꯕꯤ ꯁꯥꯎꯔꯞ ꯇꯧꯅ ꯃꯃꯥꯗ, "ꯀꯩꯗꯧꯔꯦ? ꯋꯥꯔꯤ ꯂꯤꯌꯣꯅ ꯄꯥꯎ ꯇꯝꯃꯣꯅ ꯂꯤꯔꯦ, ꯇꯝꯃꯦ꯫ ꯑꯗꯨꯒ ꯅꯪꯅ ꯑꯃꯨꯛ ꯁꯥꯎꯔꯤꯕꯗꯨꯕꯣ?" "ꯏꯃꯥꯒꯤ ꯋꯥꯔꯤꯗꯨꯗꯤ ꯑꯗꯨꯝ ꯏꯃꯥꯗ ꯃꯥꯟꯅꯩ, ꯑꯅꯧꯕ ꯑꯝꯇꯁꯨ ꯌꯥꯎꯗꯦ꯫" "ꯀꯥꯏꯗꯒꯤ ꯑꯅꯧꯕꯅꯣ ꯏꯕꯦꯝꯃ ꯅꯪꯕꯣ? ꯏꯃꯥꯗꯤ ꯏꯟꯁꯥꯡ ꯅꯥꯄꯤ ꯌꯦꯡꯕ ꯆꯠꯄꯅꯤ ꯅꯨꯡꯇꯤꯒꯤ꯫ ꯁꯤ ꯅꯕꯨꯡꯁꯤꯡꯗꯨ ꯂꯥꯛꯂꯒꯅꯦ ꯑꯃꯨꯛ ꯂꯤꯍꯜꯂꯣ꯫ ꯃꯣꯏꯗꯤ ꯌꯥꯝ ꯍꯩꯕꯅꯤ ꯁꯥꯖꯤꯜꯂꯒ ꯂꯤꯕꯒ꯫" "ꯏꯕꯨꯡꯒꯤ ꯋꯥꯔꯤꯗꯤ ꯃꯤ ꯐꯠꯇꯤꯌꯦ꯫ ꯃꯄꯥꯟ ꯊꯣꯛꯀꯅꯨ, ꯃꯤꯅ ꯑꯗꯨ ꯐꯥꯈ꯭ꯔꯦ, ꯑꯗꯥ ꯄꯨꯈ꯭ꯔꯦꯒ ꯌꯨꯝꯗꯒꯤ ꯍꯦꯟꯕ ꯌꯥꯔꯣꯏ꯫ ꯑꯀꯤꯕ ꯐꯠꯇꯕ ꯋꯥ ꯉꯥꯛꯇꯅꯤ, ꯇꯥꯅꯤꯡꯗꯤꯌꯦ꯫ ꯃꯣꯏꯅ ꯄꯪꯆꯠꯇ ꯆꯠꯄꯗꯤ ꯌꯥꯏꯅꯦ꯫ ꯃꯣꯏꯗꯤ ꯃꯤꯅ ꯐꯥꯗ꯭ꯔꯣ? ꯑꯩꯗꯪꯂꯣ ꯃꯤꯅ ꯐꯥꯗꯣꯏ ꯉꯥꯏꯔꯤꯁꯦ?" ꯃꯕꯨꯡ ꯃꯉꯥꯅ ꯏꯆꯥ ꯁꯤꯔꯣꯏ ꯂꯦꯝꯕꯤꯁꯦ ꯅꯨꯡꯁꯤꯔꯤꯅꯤꯅ ꯁꯦꯟꯅꯕ ꯍꯦꯟꯃꯟꯗꯅ ꯑꯉꯥꯡ ꯄꯣꯛꯄꯗ ꯉꯥꯏꯔꯤꯕ ꯑꯃꯅ ꯍꯦꯟꯅ ꯁꯤꯡꯂꯕ꯭ꯔꯥ ꯈꯪꯗ꯭ꯔꯦꯗ꯫ ꯃꯃꯥ ꯏꯃꯨꯡ ꯆꯪꯈ꯭ꯔꯦ꯫ ꯁꯤꯔꯣꯏ ꯂꯦꯝꯕꯤ ꯊꯣꯡꯒꯥꯜꯂꯣꯝꯗ ꯌꯦꯡꯗꯨꯅ ꯂꯩꯍꯧꯔꯤ꯫ ꯊꯣꯡꯒꯥꯜ ꯋꯥꯡꯃꯗ ꯆꯠꯅꯤꯡꯕꯅ, ꯊꯣꯛꯇꯨꯅ ꯁꯥꯟꯅꯅꯤꯡꯕꯅ꯫ "ꯀꯅꯥꯝ ꯂꯩꯇ꯭ꯔꯤꯉꯩꯁꯤꯗ ꯑꯩꯕꯨ ꯊꯣꯛꯎꯁꯤꯔꯅꯦ? ꯊꯣꯛꯎꯒꯦ꯫ ꯃꯥꯏ ꯈꯨꯝꯂꯒ ꯏꯕꯨꯡꯁꯤꯡ ꯂꯥꯛꯇ꯭ꯔꯤꯉꯩꯁꯤꯗ꯫ ꯁꯤꯔꯣꯏ ꯂꯦꯝꯕꯤꯅ ꯊꯣꯡꯒꯥꯜ ꯋꯥꯡꯃꯗ ꯌꯥꯝ ꯀꯤꯅ ꯊꯣꯛꯂꯛꯏ꯫ ꯃꯃꯥꯏꯗꯨ ꯐꯤ ꯑꯃ ꯈꯨꯝꯃꯤ꯫ ꯃꯤꯁꯤꯡꯅ ꯄꯨꯟꯅ ꯄꯨꯟꯅ ꯆꯠꯃꯤꯟꯅꯕ, ꯐꯝꯃꯤꯟꯅꯕ, ꯃꯥꯒꯤ ꯃꯥꯒꯤ ꯊꯕꯛ ꯇꯧꯃꯤꯟꯅꯕꯁꯤꯡꯗꯨ ꯌꯦꯡꯂꯒ ꯁꯤꯔꯣꯏ ꯂꯦꯝꯕꯤ ꯍꯔꯥꯎꯅ ꯅꯣꯛꯏ꯫ ꯃꯥꯒꯤ ꯈꯨꯜ ꯂꯩꯀꯥꯏꯗꯨꯒꯤ ꯐꯖꯔꯕ ꯎ ꯋꯥ, ꯐꯖꯔꯕ ꯄꯨꯈ꯭ꯔꯤ ꯑꯆꯧꯕ, ꯄꯨꯈ꯭ꯔꯤꯗꯨꯗ ꯂꯩꯁꯥꯕꯤ ꯃꯆꯥ ꯀꯌꯥꯅ ꯏꯁꯤꯡ ꯍꯣꯜꯂꯤꯕꯗꯨ ꯎꯔꯒ ꯁꯤꯔꯣꯏ ꯂꯦꯝꯕꯤ ꯌꯥꯝꯅ ꯌꯥꯎꯅꯤꯡꯕ ꯐꯥꯎꯔꯝꯃꯤ꯫ ꯑꯩꯁꯦ ꯀꯨꯏꯗꯤ ꯀꯨꯏꯔꯖꯥꯠꯅꯦ ꯃꯄꯥꯟ ꯊꯣꯛꯂꯛꯇ꯭ꯔꯤꯕꯁꯦ꯫ ꯄꯤꯛꯏꯀꯥꯟꯗꯗꯤ ꯈꯔ ꯊꯣꯛꯑꯝꯕꯅꯦꯕ ꯑꯩꯁꯦ꯫ ꯏꯕꯨꯡ ꯃꯉꯥ ꯁꯤꯅꯕ꯫ ꯅꯨꯡꯁꯤꯗꯦ ꯏꯕꯨꯡ ꯃꯉꯥꯁꯦ꯫ ꯀꯩꯒꯤꯅꯣ ꯃꯤꯁꯤꯡꯁꯤꯅ ꯑꯩꯉꯣꯟꯗ ꯃꯨꯟꯅ ꯃꯨꯟꯅ ꯌꯦꯡꯉꯤꯁꯤꯕꯣ? ꯐꯥꯗꯣꯏ ꯖꯥꯠꯂꯥ? ꯑꯩꯁꯤꯕꯨ, ꯑꯩ ꯍꯜꯂꯒꯦ꯫ ꯀꯔꯣꯝꯗꯅꯣ ꯑꯩꯈꯣꯏ ꯌꯨꯝꯒꯤ ꯂꯝꯕꯤꯗꯨꯕꯣ? ꯀꯃꯥꯏꯅ ꯇꯧꯅꯤ ꯑꯩꯗꯤ? ꯂꯝꯕꯤꯁꯦ ꯏꯃꯥꯟꯗ ꯃꯥꯟꯅꯔꯤꯁꯤꯕꯣ? ꯀꯅꯥꯅꯣꯅꯦ ꯃꯃꯥꯏ ꯃꯃꯤꯠꯁꯨ ꯈꯨꯝꯖꯤꯜꯂꯤ? ꯋꯥꯈꯜ ꯁꯣꯏꯕꯤꯔꯅꯦ꯫ ꯑꯩ ꯀꯃꯥꯏꯅ ꯇꯧꯅꯤ? ꯀꯔꯣꯝ ꯆꯦꯟꯅꯤ? ꯑꯁ, ꯃꯤꯁꯤꯡꯁꯦ ꯑꯩꯉꯣꯟꯗ ꯂꯣꯏꯅ ꯌꯦꯡꯉꯦ꯫ ꯌꯥꯝ ꯀꯤꯌꯦ꯫ ꯍꯩ, ꯅꯪꯕꯨ ꯀꯅꯥꯅꯣ? ꯀꯗꯥꯏ ꯆꯠꯀꯦ ꯍꯥꯏꯕꯅꯣ? ꯀꯅꯥꯒꯤ ꯃꯆꯥꯅꯣꯅꯦ? ꯄꯥꯕꯨꯡ, ꯏꯕꯣ ꯄꯤꯁꯛ ꯍꯣꯏꯒꯤ ꯌꯨꯝꯁꯦ ꯀꯗꯥꯏꯗꯅꯣ? ꯏꯕꯣ ꯄꯤꯁꯛꯇꯤ ꯂꯥꯏꯇꯣꯟꯖꯝꯒꯤꯗꯨꯔꯣ? ꯎꯝ, ꯍꯣꯏ꯫ ꯑꯣ, ꯇꯨ, ꯑꯁꯤꯒꯤ ꯂꯝꯕꯤꯁꯤꯗ ꯆꯨꯝꯅ ꯆꯪꯂꯒ ꯌꯦꯠ ꯊꯪꯕꯗ ꯈ꯭ꯋꯥꯏꯗꯒꯤ ꯆꯥꯎꯕ ꯌꯨꯝ ꯑꯃ ꯂꯩꯕꯗꯣ, ꯑꯗꯨ ꯃꯣꯏꯒꯤꯅꯤ꯫ ꯈꯨꯜ ꯑꯁꯤꯗ ꯃꯣꯏꯃꯨꯛ ꯆꯥꯎꯕ ꯌꯨꯝ ꯑꯃꯠꯇ ꯂꯩꯇꯕꯅꯤ꯫ ꯑꯦ, ꯑꯦ, ꯆꯦꯟꯈ꯭ꯔꯦꯅꯦ꯫ ꯀꯅꯥꯅꯣꯅꯦ ꯅꯪꯕꯣ? ꯑꯣ, ꯃꯆꯥꯅꯨꯄꯤꯅꯦ, ꯏꯕꯣ ꯄꯤꯁꯛꯀꯤ꯫ ꯑꯩꯈꯣꯏꯒꯤ ꯌꯨꯝꯅꯦ ꯈ꯭ꯋꯥꯏꯗꯒꯤ ꯆꯥꯎꯔꯤꯗꯣ꯫ ꯑꯦ, ꯑꯦ꯫ ꯍꯧꯖꯤꯛꯀꯥꯟꯒꯤ ꯑꯉꯥꯡꯁꯤꯡꯁꯤꯗꯤ, ꯏꯕꯣ ꯄꯤꯁꯛꯀꯤ ꯃꯆꯥꯅꯨꯄꯤꯁꯤꯗꯤ ꯃꯉꯥꯎ ꯌꯥꯝ ꯊꯤꯕ ꯖꯥꯠꯅꯤꯅꯦ꯫ ꯁꯤꯗꯅ ꯎ ꯍꯩꯅꯧ ꯍꯧꯕ, ꯅꯥꯀꯜꯗꯅ ꯂꯩꯍꯥꯎ ꯄꯥꯝꯕꯤ꯫ ꯍꯌꯦꯡꯗꯒꯤꯗꯤ ꯈꯪꯉꯅꯤ꯫ ꯁꯤꯔꯣꯏ ꯂꯦꯝꯕꯤ, ꯕꯦꯝꯃ, ꯀꯥꯏꯗ ꯑꯃꯨꯛ ꯂꯩꯈ꯭ꯔꯕꯖꯥꯠꯅꯣꯅꯦ ꯃꯗꯨꯕꯣ? ꯑꯦ, ꯊꯣꯡꯒꯥꯜꯗꯒꯤꯅꯤꯅꯦ ꯃꯥꯅ ꯆꯪꯉꯛꯏꯁꯦ꯫ ꯃꯕꯨꯡꯁꯤꯡꯅ ꯎꯈ꯭ꯔꯕꯗꯤ ꯆꯩꯕꯤꯕ ꯇꯥꯔꯦꯅ ꯇꯧꯔꯤꯕꯁꯦ꯫ ꯏꯃꯥ, ꯏꯃꯥ, ꯇꯥꯃꯣ ꯍꯣꯏ ꯂꯥꯛꯈ꯭ꯔꯕꯣ? ꯅꯪꯕꯨ ꯊꯣꯡꯒꯥꯜ ꯋꯥꯡꯃ ꯂꯥꯟꯅ ꯆꯠꯀꯅꯨ ꯍꯥꯏꯕ ꯅꯠꯇ꯭ꯔꯣ, ꯕꯦꯝꯃ? ꯅꯕꯨꯡꯁꯤꯡꯒꯤ ꯐꯤꯡꯂꯤꯕꯗꯨꯒ ꯁꯠ ꯁꯠ ꯏꯃꯨꯡꯗ ꯆꯪꯉꯣꯏ ꯃꯤ꯫ ꯏꯃꯥ, ꯏꯃꯥ, ꯋꯥ ꯑꯃ ꯇꯝꯕꯤꯒꯦꯅꯦ꯫ ꯂꯥꯛꯑꯣ, ꯏꯃꯨꯡꯗ꯫ ꯑꯩꯗꯣ ꯑꯩꯈꯣꯏ ꯌꯨꯝꯒꯤ ꯂꯝꯕꯤꯗꯣ ꯀꯥꯎꯈ꯭ꯔꯤꯕ꯫ ꯁꯤꯔꯣꯏꯂꯦꯝꯕꯤꯅ ꯃꯃꯥꯗ ꯍꯔꯥꯎꯅ ꯄꯥꯎ ꯇꯝꯃꯤ꯫ "ꯂꯝꯄꯥꯛ ꯃꯌꯥꯒꯤ ꯈꯨꯔꯥ ꯏꯕꯨꯍꯜꯗꯣ ꯁꯣꯏꯗꯅ ꯑꯣꯏꯔꯝꯒꯅꯤ ꯃꯁꯤ ꯑꯉꯥꯡꯁꯤꯗꯤ꯫ ꯑꯗꯣ ꯍꯌꯦꯡꯗꯒꯤ ꯊꯣꯛꯄ ꯌꯥꯗ꯭ꯔꯦꯀꯣ ꯁꯤꯔꯣꯏꯂꯦꯝꯕꯤ, ꯅꯄꯥꯒ ꯅꯕꯨꯡꯒ ꯁꯤꯡꯒꯅ ꯈꯪꯈ꯭ꯔꯕꯗꯤ ꯅꯃꯥ ꯑꯩꯗꯤ ꯂꯣꯏꯔꯦꯍꯦ꯫" "ꯑꯩꯕꯨ ꯁꯨꯝ ꯐꯥꯖꯤꯜꯂꯒ ꯊꯝꯃꯤꯁꯤꯕꯨ ꯀꯩꯒꯤꯅꯣ ꯏꯃꯥ? ꯁꯨꯝ ꯐꯥꯖꯤꯜꯂꯒ ꯊꯝꯗꯣꯏ ꯑꯣꯏꯔꯗꯤ ꯍꯨꯏꯔ ꯍꯧꯗꯣꯡꯂ ꯑꯃ ꯂꯣꯏꯕꯅ ꯐꯠꯇ꯭ꯔꯣ ꯏꯃꯥ?" "ꯍꯩ, ꯀꯔꯤ ꯋꯥꯉꯥꯡꯅꯣ ꯁꯤꯕꯣ? ꯌꯨꯝꯗꯒꯤ ꯃꯄꯥꯟ ꯊꯣꯛꯃꯟꯗꯗꯅ ꯉꯥꯎꯔꯕ꯭ꯔꯣ ꯀꯩꯅꯣ ꯃꯁꯤꯕꯣ?" "ꯏꯃꯥ, ꯌꯨꯝꯗꯒꯤ ꯃꯄꯥꯟ ꯊꯣꯛꯇꯕꯁꯦ ꯉꯥꯎꯕ꯭ꯔꯣ ꯏꯃꯥ? ꯑꯗꯨꯗꯤ ꯑꯩꯁꯤ ꯉꯥꯎꯍꯟꯒꯦ ꯇꯧꯔꯤꯔꯣ?" "ꯍꯦ, ꯁꯨꯝ ꯍꯥꯏꯈꯤꯕꯅꯤ꯫ ꯀꯅꯥ ꯍꯥꯏꯅꯣ ꯉꯥꯎꯋꯦꯅ?" "ꯏꯃꯥꯅ ꯍꯧꯖꯤꯛ ꯍꯥꯏꯈ꯭ꯔꯤꯗꯨꯗꯤ ꯉꯥꯎꯋꯦꯅ꯫" ꯁꯤꯔꯣꯏꯂꯦꯝꯕꯤ ꯁꯥꯎꯗꯨꯅ ꯄꯩꯗꯨꯅ ꯂꯩꯈ꯭ꯔꯦ꯫ ꯃꯃꯥꯅ ꯊꯦꯝꯂꯕꯁꯨ ꯌꯥꯗ꯭ꯔꯦ꯫ ꯉꯥꯏꯍꯥꯛ ꯂꯩꯔꯒ ꯃꯄꯥ ꯍꯜꯂꯛꯏ꯫ ꯃꯄꯥꯅ ꯀꯔꯤꯒꯤꯅꯣ ꯍꯪꯂꯕꯁꯨ ꯈꯨꯝꯈꯤꯗ꯭ꯔꯦ꯫ ꯃꯃꯥꯅꯗꯤ ꯊꯣꯡꯒꯥꯜ ꯋꯥꯡꯃ ꯂꯥꯟꯅ ꯆꯠꯂꯨꯏ ꯍꯥꯏꯕ ꯀꯤꯕꯗꯒꯤ ꯉꯥꯃꯨꯛ ꯂꯩꯕꯤꯔꯛꯇꯕꯒꯤꯅꯤ ꯍꯥꯏꯅ ꯍꯥꯏꯖꯤꯜꯂꯤ꯫ "ꯑꯗꯨꯒꯤ ꯑꯣꯏꯔꯦ꯫ ꯅꯕꯨꯡꯁꯤꯡ ꯍꯜꯂꯛꯂꯅꯤꯁꯦ꯫ ꯑꯗꯨꯒꯤꯕꯨ ꯄꯩꯕ ꯍꯧꯅꯕ꯭ꯔꯣ? ꯂꯥꯛꯄꯨ ꯂꯥꯛꯂꯤꯗꯣ ꯅꯕꯨꯡꯁꯤꯡꯅꯤ꯫ ꯍꯩ, ꯏꯕꯨꯡꯉꯣ, ꯅꯣꯏꯕꯨ ꯉꯥꯃꯣꯛꯀ ꯌꯥꯎꯕ꯭ꯔꯅꯦꯍꯦ?" "ꯌꯥꯎꯏ, ꯑꯍꯥꯎ ꯑꯍꯥꯎꯕ ꯉꯥꯛꯇꯅꯤ꯫" ꯃꯕꯨꯡ ꯑꯃꯅ, "ꯉꯥꯃꯣꯛꯇ ꯅꯠꯇꯦꯗ, ꯐꯤꯔꯣꯜꯁꯨ ꯌꯥꯎꯔꯛꯏꯗ, ꯑꯩꯈꯣꯏ ꯁꯤꯔꯣꯏꯂꯦꯝꯕꯤꯒꯤ꯫" ꯃꯕꯨꯡ ꯃꯉꯥꯅ ꯑꯃꯨꯛ ꯊꯦꯝꯂꯕꯁꯨ ꯌꯥꯗ꯭ꯔꯦ꯫ ꯐꯅ ꯀꯨꯏꯅ ꯌꯥꯗ꯭ꯔ ꯃꯇꯨꯡꯗ ꯃꯕꯨꯡꯁꯤꯡꯅ, "ꯐꯔꯦꯁꯦ, ꯅꯪꯒꯤ ꯑꯄꯥꯝꯕꯗꯣ ꯑꯩꯈꯣꯏꯗ ꯍꯥꯏꯔꯣꯁꯦ꯫ ꯅꯪꯅ ꯍꯥꯏꯕꯗꯣ ꯑꯩꯈꯣꯏꯅ ꯇꯧꯗꯣꯏꯅꯤ ꯂꯣꯏꯅ꯫" ꯃꯃꯥꯅ, "ꯍꯥꯏꯍꯧꯔꯣꯅꯦꯍꯦ ꯅꯪꯕꯣ, ꯅꯕꯨꯡꯁꯤꯡꯅ ꯍꯪꯂꯤꯉꯩꯁꯤꯗ꯫" "ꯑꯩ ꯃꯄꯥꯟꯗ ꯀꯣꯏꯕ ꯄꯨꯕꯤꯌꯨ꯫" "ꯀꯔꯤ ꯍꯥꯏꯕ? ꯃꯄꯥꯟꯗ ꯀꯣꯏꯕ ꯄꯨꯕꯤꯌꯣꯕ? ꯑꯗꯨ ꯅꯠꯇꯕ ꯑꯃ ꯍꯥꯏꯔꯣ꯫ ꯃꯔꯝ ꯃꯣꯛꯄꯅꯤꯁꯦ꯫ ꯑꯗꯨ ꯅꯠꯇꯕ ꯑꯃ ꯍꯥꯏꯔꯣꯕ ꯏꯆꯦ꯫ ꯑꯩꯈꯣꯏꯒꯤ ꯏꯆꯜꯗꯤꯅꯦ, ꯃꯔꯝ ꯃꯣꯛꯄꯅꯤ꯫" "ꯑꯩ ꯑꯃꯠꯇ ꯄꯥꯝꯗꯦ꯫ ꯅꯣꯏꯅ ꯑꯩꯁꯦ ꯌꯨꯝꯗꯒꯤ ꯍꯦꯟꯗꯣꯛꯍꯟꯗ꯭ꯔꯤꯁꯦ ꯑꯩ ꯉꯥꯎꯍꯟꯒꯦ ꯇꯧꯔꯤ ꯅꯠꯇ꯭ꯔꯣ? ꯑꯩ ꯉꯥꯎꯔꯒ ꯅꯣꯏ ꯅꯨꯡꯉꯥꯏꯅ ꯂꯩꯍꯧꯗꯣꯏ ꯅꯠꯇ꯭ꯔꯣ? ꯅꯣꯏꯅ ꯑꯩ ꯅꯨꯡꯁꯤꯗꯦ ꯍꯥꯏꯕ ꯑꯩꯁꯨ ꯂꯣꯏꯅ ꯈꯪꯉꯤꯅꯦ꯫" ꯁꯤꯔꯣꯏꯂꯦꯝꯕꯤꯒꯤ ꯋꯥꯗꯨꯗ ꯃꯕꯨꯡꯁꯤꯡ, ꯃꯄꯥ ꯂꯣꯏꯅ ꯉꯛꯄ ꯑꯃ ꯐꯥꯎꯈ꯭ꯔꯦ꯫ ꯃꯃꯥꯗꯤ ꯄꯥꯈꯠꯄꯅ ꯂꯣꯏꯔꯦ꯫ ꯃꯕꯨꯡ ꯑꯍꯜꯅ, "ꯏꯃꯥ, ꯌꯨꯝꯁꯤꯗ ꯀꯅꯥ ꯀꯅꯥ ꯂꯥꯛꯑꯝꯃꯤ? ꯑꯩꯒꯤ ꯏꯆꯜꯁꯤꯗ ꯀꯅꯥꯅ ꯀꯔꯤ ꯋꯥ ꯏꯟꯁꯤꯜꯂꯝꯕ ꯌꯥꯎꯒꯦ, ꯏꯃꯥ?" ꯃꯕꯨꯡ ꯑꯃꯅ ꯑꯃꯨꯛ, "ꯃꯣꯏ ꯅꯥꯒꯜꯒꯤ ꯃꯆꯤꯟ ꯄꯩꯕꯗꯨ ꯂꯥꯛꯑꯝꯕ꯭ꯔꯥ, ꯏꯃꯥ?" "ꯀꯅꯥꯝ ꯂꯥꯛꯇꯦꯍꯦ꯫ ꯃꯄꯥꯅ, "ꯌꯥꯔꯦꯁꯦ, ꯅꯆꯟꯅꯨꯄꯤꯁꯦ ꯈꯔꯁꯨ ꯄꯨꯊꯣꯛꯄꯤꯌꯨ, ꯂꯩꯁꯥꯕꯤ ꯐꯥꯔꯕꯅꯤ꯫ ꯑꯗꯨꯉꯩ ꯑꯉꯥꯡ ꯑꯣꯏꯔꯤꯉꯩ ꯆꯍꯤ 5-6ꯀꯤ ꯋꯥꯈꯜꯗ ꯂꯩꯔꯤꯅꯦ꯫" "ꯕꯥꯕꯥ, ꯏꯆꯟꯅꯨꯄꯤ ꯃꯊꯟꯇꯅꯤ, ꯀꯔꯤꯝꯇ ꯈꯪꯖꯕꯁꯨ ꯅꯠꯇꯦ꯫ ꯍꯧꯖꯤꯛ ꯃꯤ ꯐꯠꯇ꯭ꯔꯤꯕ ꯃꯇꯝꯁꯤꯗ ꯐꯠꯇ ꯅꯨꯡꯗ ꯊꯣꯛꯂꯕꯗꯤ ꯀꯃꯥꯏ ꯇꯧꯅꯤ ꯕꯥꯕꯥ?" ꯃꯃꯥꯅ, "ꯃꯕꯨꯡ ꯃꯉꯥ ꯂꯩꯔꯤꯁꯤꯗꯤ ꯃꯊꯟꯇ ꯆꯠꯀꯦ ꯍꯥꯏꯕꯁꯨ ꯅꯠꯇꯦ, ꯃꯕꯨꯡꯁꯤꯡꯅ ꯄꯨꯕꯤꯌꯨ ꯍꯥꯏꯕꯅꯤ ꯀꯩꯅꯣ꯫" ꯃꯕꯨꯡꯁꯤꯡꯗꯨ ꯃꯃꯥꯒ ꯃꯄꯥꯒꯅ ꯍꯥꯏꯔꯛꯄꯒ ꯃꯆꯟꯅꯨꯄꯤ ꯁꯤꯔꯣꯏꯂꯦꯝꯕꯤꯒꯤ ꯅꯤꯡꯉꯥꯏꯒ ꯎꯄꯥꯏ ꯂꯩꯇꯗꯨꯅ ꯌꯥꯔꯝꯃꯤ꯫ ꯁꯤꯔꯣꯏꯂꯦꯝꯕꯤ ꯍꯔꯥꯎꯕꯅ ꯂꯣꯏꯔꯦ꯫ ꯅꯣꯡꯉꯥꯟꯕꯒ ꯃꯕꯨꯡꯁꯤꯡꯗꯨꯅ ꯁꯒꯣꯜ ꯑꯃꯃꯝꯒ ꯃꯆꯟꯅꯨꯄꯤ ꯁꯤꯔꯣꯏꯂꯦꯝꯕꯤꯒ ꯌꯨꯝꯗꯒꯤ ꯊꯣꯔꯛꯂꯝꯃꯤ꯫ ꯁꯤꯔꯣꯏꯂꯦꯝꯕꯤ ꯑꯗꯨꯛꯀꯤ ꯃꯇꯤꯛ ꯍꯔꯥꯎꯔꯝꯃꯤ꯫ ꯃꯕꯨꯡꯁꯤꯡꯗ ꯁꯤꯔꯣꯏꯂꯦꯝꯕꯤꯅ ꯑꯁꯤꯅ ꯀꯔꯤꯅꯣ, ꯑꯁꯤꯅ ꯀꯔꯤ ꯀꯧꯏ, ꯀꯔꯤ ꯂꯝꯅꯣ ꯍꯪꯕꯅꯁꯨ ꯂꯣꯏꯔꯝꯃꯤ꯫ ꯃꯆꯟꯅꯨꯄꯤ ꯁꯤꯔꯣꯏꯂꯦꯝꯕꯤꯒꯤ ꯄꯥꯎꯈꯨꯝ ꯄꯤꯕꯗ ꯃꯕꯨꯡꯁꯤꯡꯗꯨ ꯑꯋꯥꯕ ꯑꯃ ꯑꯣꯏꯔꯝꯃꯤ, ꯌꯥꯝꯅꯁꯨ ꯅꯨꯡꯁꯤꯔꯝꯃꯤ꯫ ꯁꯤꯔꯣꯏꯂꯦꯝꯕꯤ ꯌꯨꯝꯗ ꯍꯟꯁꯤ ꯌꯥꯈꯤꯗ꯭ꯔꯦ꯫ ꯂꯩꯕꯥꯛ ꯑꯗꯨꯒꯤ ꯐꯖꯔꯕ ꯃꯐꯝ ꯈꯨꯗꯤꯡ ꯆꯠꯇꯨꯅ ꯌꯦꯡꯕ ꯄꯥꯝꯂꯝꯃꯤ꯫ "ꯍꯌꯦꯡꯁꯨ ꯆꯠꯁꯤꯀꯣ ꯇꯥꯃꯣ꯫" ꯃꯕꯨꯡ ꯑꯍꯜꯅ, "ꯌꯥꯗꯦ, ꯇꯣꯏꯅ ꯇꯣꯏꯅ ꯆꯠꯄ ꯌꯥꯗꯦ꯫ ꯍꯜꯂꯁꯤ꯫ ꯃꯝꯕꯅ ꯍꯥꯜꯂꯅꯤ, ꯂꯥꯛꯑꯣ꯫ ꯏꯅꯥꯎꯆꯥ, ꯍꯜꯂꯁꯤ ꯂꯥꯛꯑꯣ꯫" ꯃꯕꯨꯡ ꯑꯇꯩꯗꯨꯅ, "ꯍꯣꯏ ꯇꯥꯆꯧ꯫" ꯌꯨꯝꯗ ꯍꯜꯂꯛꯂꯦ꯫ ꯃꯌꯨꯝ ꯌꯧꯕꯒ ꯁꯤꯔꯣꯏꯂꯦꯝꯕꯤꯅ ꯃꯃꯥꯒ ꯃꯄꯥꯒꯗ ꯀꯣꯏꯔꯨꯕꯒꯤ ꯄꯥꯎ ꯇꯝꯃꯤ ꯌꯥꯝ ꯍꯔꯥꯎꯅ꯫ ꯆꯥꯛ ꯏꯁꯤꯡ ꯆꯥꯔꯗꯨꯅ ꯁꯤꯔꯣꯏꯂꯦꯝꯕꯤ ꯌꯥꯝ ꯍꯔꯥꯎꯅ ꯍꯤꯞꯂꯝꯃꯤ꯫ ꯁꯤꯔꯣꯏꯂꯦꯝꯕꯤꯒꯤ ꯃꯪꯂꯥꯟꯗ ꯁꯒꯣꯜ ꯑꯉꯧꯕ ꯇꯣꯡꯕ ꯅꯨꯄꯥ ꯑꯃ ꯁꯤꯔꯣꯏꯂꯦꯝꯕꯤꯕꯨ ꯀꯧꯔꯤ꯫ "ꯀꯅꯥꯅꯣ ꯅꯪꯕꯣ? ꯑꯩꯕꯨ ꯃꯐꯝ ꯈꯨꯗꯤꯡ ꯈꯨꯠ ꯈꯠꯇꯨꯅ ꯀꯧꯔꯤꯕ? ꯃꯥꯏꯊꯣꯡꯁꯨ ꯎꯗꯦ, ꯅꯃꯤꯡꯁꯨ ꯍꯥꯏꯗꯦ꯫" "ꯅꯪꯕꯨ ꯃꯥꯂꯦꯝꯒꯤ ꯃꯐꯝ ꯈꯨꯗꯤꯡꯗ ꯀꯣꯏꯕ ꯄꯥꯝꯃꯤ꯫ ꯐꯖꯕ ꯄꯥꯠ ꯇꯨꯔꯦꯜ, ꯆꯤꯡꯌꯥ ꯇꯝꯌꯥ, ꯅꯨꯡꯁꯤꯔꯕ ꯈꯨꯜ ꯂꯩꯀꯥꯏ ꯀꯌꯥꯕꯨ ꯆꯠꯅꯤꯡꯏ, ꯌꯦꯡꯅꯤꯡꯏ ꯍꯥꯏꯕꯗꯥꯏꯅꯦ?" "ꯍꯣꯏ, ꯍꯥꯏꯌꯦ, ꯌꯦꯡꯅꯤꯡꯏ, ꯆꯠꯅꯤꯡꯏ꯫ ꯑꯗꯣ ꯑꯩꯗꯤ ꯅꯪ ꯀꯅꯥꯅꯣ ꯍꯥꯏꯁꯨ ꯈꯪꯗꯅ, ꯁꯛꯇꯝꯁꯨ ꯎꯍꯟꯗꯦ꯫ ꯑꯗꯨꯅ ꯅꯪꯗꯤ ꯃꯤ ꯐꯕ꯭ꯔꯥ ꯐꯠꯇꯕ꯭ꯔꯥ ꯍꯥꯏꯁꯨ ꯈꯪꯗꯅ꯫" "ꯑꯗꯨꯗꯤ ꯑꯩ ꯆꯠꯂꯒꯦꯀꯣ, ꯑꯩꯉꯣꯟꯗ ꯊꯥꯖꯕ ꯊꯝꯗ꯭ꯔꯕꯅꯤꯅ꯫" "ꯉꯥꯏꯈꯨꯑꯣ, ꯑꯩꯁꯨ ꯂꯥꯛꯀꯦ꯫ ꯉꯥꯏꯈꯨꯑꯣ, ꯑꯩꯁꯨ ꯂꯥꯛꯀꯦ꯫ ꯑꯩꯁꯨ ꯄꯨꯕꯤꯌꯣ꯫ ꯃꯥꯂꯦꯝꯒꯤ ꯃꯐꯝ ꯈꯨꯗꯤꯡꯗ ꯑꯩꯕꯨꯁꯨ ꯄꯨꯕꯤꯌꯣ꯫" ꯁꯤꯔꯣꯏꯂꯦꯝꯕꯤꯅ ꯐꯅ ꯀꯧꯔꯨꯕꯁꯨ ꯁꯒꯣꯜ ꯇꯣꯡꯕ ꯅꯨꯄꯥꯗꯨ ꯁꯣꯔꯥꯂꯦꯟ ꯇꯝꯅ ꯊꯧꯗꯨꯅ ꯅꯣꯛꯅ ꯅꯣꯛꯅ ꯑꯗꯨꯃꯛ ꯆꯠꯈꯤꯔꯝꯃꯤ꯫ ꯁꯤꯔꯣꯏꯂꯦꯝꯕꯤꯅ ꯐꯃꯨꯡꯗ ꯂꯥꯎꯕ ꯀꯞꯄꯗꯨ ꯇꯥꯕꯗ ꯃꯃꯥ ꯃꯄꯥ ꯃꯕꯨꯡꯁꯤꯡꯗꯨ ꯆꯦꯟꯁꯤꯜꯂꯛꯏ, ꯑꯗꯨꯒ ꯏꯁꯤꯡ ꯆꯥꯏꯗꯨꯅ ꯂꯥꯛꯅꯔꯝꯃꯤ꯫ "ꯕꯦꯝꯃ, ꯕꯦꯝꯃꯧ, ꯀꯩꯗꯧꯔꯒꯦꯁꯦ? ꯀꯅꯥꯗꯅꯣ ꯅꯪꯅ ꯀꯧꯔꯤꯕꯗꯨꯕꯣ? ꯑꯣ, ꯏꯆꯥꯁꯤꯗꯤ ꯍꯨꯃꯥꯡ ꯉꯥꯛꯇ ꯉꯥꯏꯗꯅ ꯇꯧꯔꯤꯕꯁꯤꯗꯤ꯫" "ꯏꯆꯥꯅꯨꯄꯤꯕꯨ ꯀꯩꯗꯧꯔꯒꯦ? ꯁꯦ, ꯁꯦ, ꯏꯄꯥꯗ ꯌꯦꯡꯉꯨꯁꯦ꯫" ꯃꯕꯨꯡꯁꯤꯡꯅ, "ꯏꯃꯥ, ꯀꯔꯤꯅꯣ ꯍꯟꯗꯛ ꯑꯩꯈꯣꯏ ꯁꯤꯔꯣꯏꯂꯦꯝꯕꯤꯅ ꯇꯧꯔꯤꯕꯁꯤꯕꯣ?" ꯃꯕꯨꯡ ꯑꯃꯅ, "ꯏꯃꯥ, ꯅꯥꯀꯜꯒꯤ ꯃꯧ ꯋꯥꯁꯤꯟ ꯄꯩꯕꯗꯨ ꯂꯥꯛꯑꯝꯕ꯭ꯔꯥ ꯏꯃꯥ?" "ꯂꯥꯛꯇꯦꯍꯦ, ꯀꯅꯥꯝꯇ ꯂꯥꯛꯇꯦ꯫" ꯁꯤꯔꯣꯏꯂꯦꯝꯕꯤꯅ ꯍꯤꯛ ꯍꯤꯛ ꯂꯥꯎꯅ ꯀꯞꯇꯨꯅ ꯃꯪꯒꯤꯗ ꯄꯥꯎ ꯇꯝꯃꯤ, ꯃꯃꯥꯗ ꯉꯥꯊꯗꯨꯅ꯫ ꯃꯄꯥꯅ, "ꯃꯕꯨꯡ ꯑꯀꯟꯕ, ꯃꯆꯟꯅꯨꯄꯤ ꯌꯥꯝꯅ ꯆꯦꯛꯁꯤꯟꯅ ꯁꯦꯟꯅꯖꯕ ꯃꯉꯥꯁꯤꯅ ꯊꯣꯡꯒꯥꯜ ꯋꯥꯡꯃ ꯂꯥꯟꯍꯟꯗ꯭ꯔꯕꯅꯤꯅ ꯁꯤꯒꯨꯝꯕꯁꯦ ꯇꯣꯏꯅ ꯊꯣꯛꯂꯛꯀꯅꯤ꯫ ꯏꯄꯥꯍꯣꯏꯗꯤ ꯄꯥꯡꯒꯜ ꯁꯣꯜꯂꯕꯅꯤꯅ ꯀꯔꯤꯕꯨ ꯍꯥꯏꯔꯨꯅꯤ?" ꯃꯕꯨꯡꯁꯤꯡꯅ, "ꯑꯁ, ꯄꯥꯕꯅ ꯋꯥꯗꯣ ꯑꯃꯗ ꯄꯨꯊꯣꯛꯈ꯭ꯔꯦ꯫ ꯍꯌꯦꯡ ꯃꯐꯝ ꯆꯥꯅ ꯃꯥꯕꯨ ꯁꯦꯟꯅꯕ ꯉꯝꯕ ꯅꯨꯄꯥ ꯑꯃꯗ ꯂꯨꯍꯣꯡꯖꯔꯕ ꯃꯇꯨꯡꯗ ꯃꯥꯅ ꯄꯥꯝꯕꯗꯣ ꯃꯥꯒꯤ ꯅꯨꯄꯥꯗꯨꯒ ꯆꯠꯆꯁꯅꯤ ꯇꯧꯕꯅꯤꯗ꯫" ꯃꯕꯨꯡ ꯑꯃꯅ ꯑꯃꯨꯛ, "ꯑꯁꯦꯡꯕꯅꯤ, ꯍꯧꯖꯤꯛꯇꯤ ꯃꯤ ꯐꯠꯇꯕꯅ ꯃꯐꯝ ꯈꯨꯗꯤꯡ ꯂꯩꯔ ꯃꯇꯝꯁꯤꯗ ꯏꯆꯟꯁꯤꯕꯨ ꯀꯃꯥꯏ ꯊꯥꯗꯣꯛꯀꯗꯣꯏꯅꯣ?" ꯑꯃꯅ ꯑꯃꯨꯛ ꯍꯥꯏꯔꯛꯏ, "ꯍꯟꯗꯛ ꯏꯀꯨꯏ ꯀꯨꯏꯗꯅ ꯃꯃꯥꯡꯒꯤ ꯂꯩꯁꯥꯕꯤ ꯃꯆꯥ ꯑꯃꯁꯨ ꯅꯨꯄꯥ ꯑꯃꯅ ꯐꯥꯔꯒ ꯄꯨꯈꯤꯕꯗꯣ꯫" ꯃꯄꯥꯅ, "ꯍꯦ, ꯑꯗꯨꯗꯤ ꯃꯥꯒ ꯅꯨꯡꯁꯤꯅꯕ ꯅꯨꯄꯥꯗ ꯆꯦꯟꯖꯈꯤꯕꯅꯤ, ꯂꯨꯍꯣꯡꯗꯧꯔꯕꯅꯤ ꯍꯧꯖꯤꯛꯇꯤ꯫" ꯑꯃꯅ ꯑꯃꯨꯛ, "ꯃꯃꯥꯡ ꯆꯍꯤꯗꯁꯨ ꯅꯨꯄꯥ ꯃꯣꯏ ꯑꯍꯨꯝ ꯃꯔꯤꯅ ꯅꯨꯄꯤ ꯑꯃ ꯁꯒꯣꯜꯗ ꯍꯥꯞꯄꯒ ꯄꯨꯈꯤꯕꯗꯣ꯫" "ꯍꯩ, ꯑꯗꯨꯗꯤ ꯃꯕꯨꯡꯁꯤꯡꯅꯤ, ꯃꯆꯟꯅꯨꯄꯤꯗꯣ ꯀꯣꯏꯕ ꯂꯥꯛꯄꯅꯤꯅꯦ, ꯑꯗꯨꯒꯤ ꯄꯨꯈꯤꯕꯅꯤ꯫" ꯃꯕꯨꯡ ꯑꯍꯜꯗꯨꯅ ꯑꯃꯨꯛ, "ꯏꯃꯥ, ꯍꯟꯗꯛꯇ ꯅꯠꯇ꯭ꯔꯣ ꯊꯪꯅꯕ ꯈꯨꯜꯒꯤ ꯂꯩꯁꯥꯕꯤ ꯃꯆꯥ ꯑꯃ ꯃꯌꯨꯝꯗꯒꯤ ꯐꯥꯔꯒ ꯄꯨꯈꯤꯕꯗꯣ? ꯍꯧꯖꯤꯛ ꯐꯥꯎꯕ ꯊꯤꯕ ꯐꯪꯗ꯭ꯔꯤꯕꯅꯤ ꯏꯃꯥ, ꯄꯥꯕ꯫" ꯃꯅꯥꯎ ꯃꯔꯤꯗꯨꯅ, "ꯇꯥꯆꯧꯅ ꯍꯥꯏꯔꯤꯕꯁꯦ ꯑꯁꯦꯡꯕꯅꯤ ꯏꯃꯥ, ꯄꯥꯕ꯫" ꯃꯄꯥꯅ, "ꯃꯌꯨꯝꯗꯒꯤ ꯐꯥꯈꯤꯕ ꯅꯠꯇ꯭ꯔꯣ ꯑꯗꯨꯗꯤ? ꯌꯨꯝꯁꯤꯅ ꯍꯦꯟꯅ ꯀꯤꯔꯤꯅꯦ ꯏꯄꯥꯗꯤ꯫" ꯃꯃꯥꯅ ꯑꯃꯨꯛ, "ꯍꯌꯦꯡꯗꯒꯤꯗꯤ ꯅꯣꯏꯅꯦ ꯊꯕꯛ ꯑꯝꯇ ꯆꯠꯄ ꯌꯥꯔꯣꯏ, ꯅꯆꯟꯅꯨꯄꯤꯁꯤ ꯁꯦꯟꯅꯒꯗꯕꯅꯤ꯫" ꯃꯕꯨꯡꯁꯤꯡꯗꯨ ꯋꯥ ꯃꯆꯦꯠ ꯑꯝꯇ ꯍꯥꯏꯕ ꯉꯝꯅꯗꯦ꯫ ꯃꯕꯨꯡ ꯑꯃꯅ, "ꯏꯃꯥ, ꯅꯥꯀꯜꯒꯤ ꯃꯧ ꯋꯥꯁꯤꯟ ꯄꯩꯕꯤꯗꯣ ꯂꯥꯛꯑꯝꯕ꯭ꯔꯥ? ꯁꯣꯏꯗ ꯂꯥꯛꯑꯝꯒꯅꯤ꯫" ꯃꯄꯥꯅ, "ꯍꯩ, ꯇꯥꯅꯤꯡꯗꯦꯅꯦꯍꯦ꯫ ꯃꯆꯤꯟ ꯄꯩꯕꯤ ꯃꯧꯗꯨꯗ ꯍꯥꯏꯔ ꯂꯩꯅꯦ ꯃꯁꯦ꯫ ꯇꯨꯝꯃꯨꯆꯣ ꯆꯠꯂꯣ꯫ ꯃꯁꯤ ꯃꯧꯗꯨ ꯄꯥꯝꯕ꯭ꯔꯣ ꯈꯪꯗꯦꯅꯦ, ꯁꯛꯇꯥꯁꯤꯗꯤ꯫" ꯃꯕꯨꯡꯁꯤꯡꯗꯨ ꯇꯨꯝꯕ ꯆꯪꯈ꯭ꯔꯦ꯫ ꯁꯤꯔꯣꯏꯂꯦꯝꯕꯤ ꯃꯃꯥꯒ ꯇꯨꯝꯃꯤꯟꯅꯔꯦ꯫ ꯑꯁꯨꯝꯅ ꯅꯨꯃꯤꯠ ꯈꯔꯅꯤ ꯍꯧꯈ꯭ꯔꯦ꯫ ꯃꯕꯨꯡꯁꯤꯡꯗꯨ ꯃꯆꯟꯅꯨꯄꯤ ꯁꯤꯔꯣꯏꯂꯦꯝꯕꯤꯅ ꯃꯐꯝ ꯆꯥꯕ ꯅꯨꯄꯥ ꯑꯃꯗ ꯂꯨꯍꯣꯡꯅꯕ ꯁꯤꯜ ꯂꯥꯡꯕ ꯍꯧꯔꯛꯂꯝꯃꯤ꯫ ꯁꯤꯔꯣꯏꯂꯦꯝꯕꯤ ꯃꯕꯨꯡꯁꯤꯡꯒꯤ ꯋꯥꯗꯨ ꯌꯥꯔꯝꯗꯦ꯫ ꯑꯗꯨꯅ ꯁꯤꯔꯣꯏꯂꯦꯝꯕꯤꯅ ꯃꯃꯥꯒ ꯃꯄꯥꯒꯗ ꯃꯕꯨꯡꯁꯤꯡꯅ ꯁꯤꯜꯂꯤꯕꯗꯨ ꯄꯥꯝꯗꯦ, ꯌꯥꯗꯦ ꯍꯥꯏꯔꯤ, ꯁꯥꯎꯔꯤ꯫ "ꯏꯃꯥ, ꯑꯩ ꯉꯝꯃꯣꯏꯀꯣ, ꯑꯩ ꯂꯨꯍꯣꯡꯈꯤꯔꯣꯏ ꯍꯥꯏꯁꯤꯅꯤ꯫ ꯑꯩꯅ ꯍꯥꯏꯕ ꯌꯥꯗ꯭ꯔꯗꯤ ꯑꯩ ꯁꯤꯖꯈꯤꯁꯅꯤꯀꯣ, ꯈꯪꯉꯨ ꯅꯣꯏ꯫" "ꯀꯔꯤꯅꯣ ꯑꯩꯅ ꯇꯧꯒꯗꯧꯔꯤꯕꯁꯤꯕꯣ? ꯃꯕꯨꯡꯁꯤꯡꯒꯤ ꯃꯇꯧꯅꯦ, ꯅꯪꯒꯤ ꯅꯤꯡꯉꯥꯏꯃꯛꯅꯦ꯫" ꯃꯄꯥꯅ, "ꯅꯨꯄꯤꯁꯨ ꯊꯤꯖꯤꯜꯂꯨ ꯌꯥꯗꯦ, ꯃꯆꯟꯅꯨꯄꯤꯁꯦ ꯃꯐꯝ ꯆꯥꯕ ꯑꯃꯗ ꯂꯨꯍꯣꯡꯈꯤꯅꯤ ꯍꯥꯏꯗꯨꯅ ꯑꯗꯨꯝ ꯇꯧꯔ ꯂꯩꯔꯦ ꯇꯧꯔꯤꯕꯁꯦ꯫ ꯏꯆꯥ ꯅꯨꯄꯥꯅ ꯈꯜꯂꯤꯁꯤꯁꯨ ꯑꯃꯔꯣꯝꯗꯗꯤ ꯆꯨꯝꯕ꯫" "ꯀꯩꯗ ꯆꯨꯝꯃꯤꯅꯣ ꯄꯥꯕ? ꯅꯨꯡꯁꯤꯔꯤꯅꯤ, ꯆꯦꯛꯁꯤꯜꯂꯤꯅꯦꯅ ꯑꯩꯕꯨ ꯑꯗꯨꯝ ꯐꯥꯖꯤꯟꯕꯤꯔꯒ ꯊꯝꯕꯤꯔꯒ ꯍꯧꯖꯤꯛꯅ ꯀꯅꯥꯅꯣ ꯀꯔꯤꯅꯣꯁꯨ ꯈꯪꯗꯕ ꯅꯨꯄꯥ ꯑꯃꯗ ꯂꯨꯍꯣꯡꯅꯕ ꯁꯤꯜꯂꯤꯁꯤꯕꯣ? ꯑꯩ ꯂꯨꯍꯣꯡꯉꯣꯏꯀꯣ꯫ ꯑꯩ ꯃꯥꯂꯦꯝ ꯁꯤꯟꯕ ꯊꯨꯡꯅ ꯀꯣꯏꯈꯤꯅꯤ ꯍꯥꯏꯁꯤꯅꯤ꯫ ꯑꯩ ꯆꯠꯈꯤꯅꯤ꯫ ꯑꯩ ꯂꯨꯍꯣꯡꯈꯤꯔꯣꯏ ꯍꯥꯏꯁꯤꯅꯤ꯫" "ꯃꯄꯥ, ꯀꯃꯥꯏ ꯇꯧꯅꯤ ꯁꯤꯗꯤ?" "ꯇꯥꯅꯤꯡꯗ꯭ꯔꯦ ꯃꯃꯥ ꯅꯪꯁꯨ꯫ ꯀꯃꯥꯏ ꯇꯧꯅꯤ ꯇꯧꯔꯤꯁꯤꯗꯤꯁꯦ? ꯅꯪ ꯍꯥꯏꯗ꯭ꯔꯗꯤ ꯌꯥꯗ꯭ꯔꯕꯣ? ꯋꯥꯉꯥꯡ ꯈꯨꯗꯤꯡꯒꯤ ꯀꯃꯥꯏ ꯇꯧꯅꯤ ꯇꯧꯔꯤꯁꯤꯗꯤ? ꯅꯆꯥꯅꯨꯄꯥ ꯑꯃꯗꯨꯅ ꯃꯆꯤꯟ ꯄꯩꯕꯤ ꯃꯧꯗꯣ ꯑꯗꯨꯃꯨꯛ ꯇꯧꯔꯛꯀꯅꯤ꯫ ꯂꯥꯛꯄꯨ ꯂꯥꯏꯔꯤꯛꯇꯨ ꯄꯟꯕꯒ ꯑꯩ ꯐꯃꯨꯡꯗ ꯆꯪꯉꯦ꯫ ꯑꯩꯉꯣꯟꯗ ꯑꯃꯨꯛ ꯑꯣꯟꯁꯤꯜꯂꯛꯀꯅꯤ꯫" ꯃꯕꯨꯡ ꯃꯉꯥꯗꯨꯗ ꯁꯤꯔꯣꯏꯂꯦꯝꯕꯤꯅ ꯂꯨꯍꯣꯡꯕ ꯉꯝꯂꯣꯏ ꯍꯥꯏꯅ ꯍꯥꯏꯔꯨꯏ꯫ ꯃꯕꯨꯡꯁꯤꯡꯗꯨꯅ ꯌꯥꯗ꯭ꯔꯦ꯫ ꯁꯤꯔꯣꯏꯂꯦꯝꯕꯤ ꯁꯥꯎꯕꯅ ꯆꯥꯛ ꯏꯁꯤꯡ ꯆꯥꯎ ꯊꯛꯎ ꯌꯥꯈꯤꯗ꯭ꯔꯦ꯫ ꯑꯗꯨ ꯐꯥꯎꯕ ꯃꯕꯨꯡꯁꯤꯡꯗꯨ ꯀꯅꯥꯝꯇꯒꯤ ꯃꯋꯥ ꯇꯥꯈꯤꯗ꯭ꯔꯦ꯫ ꯁꯤꯔꯣꯏꯂꯦꯝꯕꯤꯒꯤ ꯅꯨꯄꯥ ꯊꯤꯗꯨꯅ ꯂꯨꯍꯣꯡꯅꯕ ꯁꯦꯝ ꯁꯥꯈ꯭ꯔꯦ꯫ ꯁꯤꯔꯣꯏꯂꯦꯝꯕꯤꯒꯤ ꯃꯪꯂꯥꯟꯗꯁꯨ ꯁꯒꯣꯜ ꯇꯣꯡꯕ ꯅꯨꯄꯥꯗꯨ ꯇꯣꯏꯅ ꯎꯔꯝꯃꯤ꯫ ꯑꯗꯨꯅ ꯅꯣꯡꯃ ꯂꯨꯍꯣꯡꯕ ꯆꯌꯣꯜ ꯑꯃ ꯐꯥꯗ꯭ꯔꯕꯗ ꯑꯍꯤꯡ ꯑꯃ ꯁꯤꯔꯣꯏꯂꯦꯝꯕꯤ ꯃꯁꯥ ꯁꯣꯟꯅ ꯃꯌꯨꯝꯗꯒꯤ ꯇꯨꯃꯤꯟꯅ ꯃꯕꯨꯡꯒꯤ ꯁꯒꯣꯜ ꯑꯃ ꯊꯧꯗꯨꯅ ꯃꯐꯝ ꯈꯪꯗꯅ ꯁꯒꯣꯜꯅ ꯄꯨꯕ ꯃꯥꯏꯀꯩꯗ ꯊꯧꯗꯨꯅ ꯆꯦꯜꯂꯝꯃꯤ꯫ ꯅꯣꯡꯉꯥꯜꯂꯛꯂꯕꯗ ꯃꯃꯥꯒ ꯃꯄꯥꯒ ꯃꯕꯨꯡꯁꯤꯡꯒꯗꯨ ꯁꯤꯔꯣꯏꯂꯦꯝꯕꯤꯕꯨ ꯀꯧ ꯀꯧꯗꯨꯅ ꯊꯤꯔꯛꯂꯝꯃꯤ꯫ ꯃꯃꯥꯅ, "ꯏꯃꯥꯒꯤ ꯁꯤꯔꯣꯏꯂꯦꯝꯕꯤ, ꯅꯪꯕꯨ ꯀꯥꯏꯗ ꯂꯩꯒꯦꯅꯦꯍꯦ? ꯏꯕꯨꯡꯉꯣ, ꯅꯣꯏꯕꯨ ꯏꯃꯨꯡꯗ ꯊꯤꯕꯒꯤ ꯃꯍꯨꯠꯇ ꯊꯣꯛꯂꯒ ꯑꯃꯨꯛꯇ ꯌꯦꯡꯉꯨꯆꯣꯅꯦꯍꯦ꯫" ꯃꯕꯨꯡ ꯑꯍꯜꯅ, "ꯏꯅꯥꯎꯆꯥ, ꯅꯪꯅ ꯑꯁꯣꯝꯗ ꯆꯠꯂꯣ, ꯅꯪꯅ ꯃꯅꯤꯡꯂꯣꯝꯗ, ꯑꯗꯨꯒ ꯅꯪꯅ ꯑꯋꯥꯡꯗ, ꯑꯇꯣꯝꯕ, ꯅꯪꯅ ꯅꯣꯡꯄꯣꯛꯂꯣꯝꯗ ꯊꯤꯌꯨ, ꯑꯩꯅ ꯃꯃꯥꯡꯂꯣꯝꯁꯦ ꯑꯁꯣꯝꯗ ꯌꯦꯡꯒꯦ꯫" ꯑꯃꯅ ꯑꯃꯨꯛ, "ꯇꯥꯆꯧ, ꯑꯩꯒꯤ ꯁꯒꯣꯜ ꯂꯩꯔꯝꯗ꯭ꯔꯦ꯫ ꯑꯩꯗꯤ ꯀꯩꯗ ꯆꯠꯀꯅꯤ?" "ꯍꯩ, ꯕꯨꯙꯨ, ꯁꯒꯣꯜ ꯑꯃ ꯂꯩꯔꯤꯗꯨ ꯎꯗ꯭ꯔꯣ ꯅꯃꯤꯠꯇꯣ?" "ꯍꯣꯏꯅꯦꯍꯦ꯫" ꯃꯣꯏ ꯃꯉꯥꯗꯨ ꯃꯆꯜ ꯁꯤꯔꯣꯏꯂꯦꯝꯕꯤ ꯊꯤꯕ ꯆꯠꯅꯈ꯭ꯔꯦ꯫ ꯃꯄꯥꯒ ꯃꯃꯥꯒꯅ ꯏꯃꯨꯡꯗꯨꯗ ꯀꯞ ꯀꯞꯇꯨꯅ ꯂꯩꯔꯤ꯫ ꯂꯩꯀꯥꯏ ꯈꯨꯜꯒꯤ ꯃꯤꯁꯤꯡꯅ ꯇꯥꯈꯤꯗ꯭ꯔꯥ ꯈꯪꯈꯤꯗ꯭ꯔꯥ ꯍꯥꯏꯅ ꯄꯥꯈꯠꯂꯤꯉꯩ, ꯈꯨꯜꯒꯤ ꯅꯨꯄꯥ ꯃꯆꯥ ꯈꯔ ꯀꯦꯀꯨ ꯂꯣꯠꯄꯤ ꯁꯥꯟꯅꯕ ꯂꯣꯠꯄ ꯆꯪꯂꯛꯄ ꯑꯉꯥꯡ ꯈꯔꯗꯤ ꯁꯤꯔꯣꯏꯂꯦꯝꯕꯤ ꯃꯥꯡꯈꯤꯕꯒꯤ ꯄꯥꯎꯗꯨ ꯂꯣꯏꯅ ꯇꯥꯔꯝꯃꯤ꯫ ꯉꯥꯏꯍꯥꯛ ꯂꯩꯔꯒ ꯈꯨꯟꯒꯤ ꯃꯤ ꯆꯪꯅꯔꯛꯏ꯫ ꯈꯨꯜꯒꯤ ꯃꯤꯁꯤꯡꯅ, "ꯏꯕꯣꯕꯤꯁꯥ, ꯇꯥꯔꯤꯕ ꯄꯥꯎꯁꯤꯕꯨ ꯑꯆꯨꯝꯕꯔꯅꯦꯍꯦ? ꯅꯆꯥꯅꯨꯄꯥꯈꯩꯗꯨꯕꯨ ꯄꯥꯎ ꯐꯥꯎꯅꯔꯕ꯭ꯔꯣ? ꯂꯩꯔꯦ ꯍꯥꯏꯕ꯭ꯔꯣ? ꯃꯄꯥꯟꯁꯤꯗꯤ ꯃꯤ ꯉꯥꯛꯇ ꯉꯥꯏꯅ ꯇꯧꯔꯤꯁꯤꯗꯤ꯫ ꯀꯅꯥꯅ ꯍꯥꯏꯔꯤꯕꯖꯥꯠꯅꯣ? ꯏꯆꯥꯅꯨꯄꯥꯈꯩꯅ ꯍꯥꯏꯔꯝꯂꯤꯕ ꯖꯥꯠꯂꯥ? ꯑꯩꯅꯗꯤ ꯈꯨꯜ ꯂꯩꯀꯥꯏ ꯇꯥꯗꯅꯕ ꯍꯥꯏꯗꯅ ꯀꯥꯆꯤꯟꯁꯤꯗ ꯁꯨꯠ ꯁꯨꯠ ꯀꯞꯄꯤ꯫" ꯃꯃꯥꯅꯁꯨ, "ꯉꯁꯥꯏꯈꯩ ꯃꯤ ꯇꯥꯗꯅꯕ ꯍꯥꯏꯗꯅ ꯁꯣꯔ ꯐꯨꯟꯈꯩ ꯇꯨꯃꯤꯟꯅ ꯀꯞꯄꯅꯤ꯫ ꯍꯧꯖꯤꯛꯇꯤ ꯏꯆꯥꯅꯨꯄꯥꯈꯩꯅ ꯍꯥꯏꯔꯝꯂꯕꯅꯤꯅ ꯀꯟꯅ ꯀꯞꯄ ꯌꯥꯔꯦ꯫ ꯍꯣꯏ ꯏꯕꯦꯝꯃ, ꯅꯪꯕꯨ ꯀꯗꯥꯏꯗ ꯂꯩꯒꯦ? ꯍꯣꯏ ꯏꯕꯦꯝꯃ, ꯅꯪꯕꯨ ꯀꯥꯏꯗ ꯂꯩꯒꯦ ꯃꯤ?" "ꯏ, ꯃꯃꯥ, ꯀꯔꯤ ꯈꯨꯀꯞꯅꯣ? ꯇꯞꯅ ꯀꯞꯄꯨꯅꯦꯍꯦ꯫" ꯃꯄꯥꯟꯗ ꯂꯩꯕ ꯃꯤꯁꯤꯡꯗꯨꯅ, "ꯃꯣꯏꯒꯤꯁꯤ ꯃꯥꯡꯉꯤꯔꯣ ꯁꯤꯔꯤꯔꯣ? ꯃꯃꯥꯒꯤ ꯈꯨꯀꯞꯁꯤꯒ ꯍꯥꯏꯔꯗꯤ ꯁꯤꯕꯒꯤ ꯈꯨꯀꯞꯅꯤꯅꯦ꯫" ꯈꯨꯜ ꯂꯩꯀꯥꯏꯒꯤ ꯃꯤꯁꯤꯡꯗꯨꯗ ꯃꯃꯥꯗꯨꯅ ꯀꯞ ꯀꯞꯇꯅ ꯋꯥꯔꯤ ꯇꯧꯏ꯫ ꯃꯄꯥꯗꯨꯅꯗꯤ ꯍꯥꯏꯍꯟꯅꯤꯡꯗꯕꯅ ꯂꯣꯏꯔꯦ꯫ ꯃꯕꯨꯡꯁꯤꯡꯗꯨꯁꯨ ꯊꯤꯕ ꯌꯥꯕ ꯊꯤꯔꯝꯃꯤ꯫ ꯁꯤꯔꯣꯏꯂꯦꯝꯕꯤꯗꯤ ꯌꯥꯝ ꯂꯥꯞꯅ ꯁꯒꯣꯜꯗꯨꯅ ꯄꯨꯔꯝꯃꯤ꯫ ꯁꯤꯔꯣꯏꯂꯦꯝꯕꯤ ꯐꯖꯅ ꯆꯥꯗ ꯊꯛꯇꯕꯅ ꯁꯒꯣꯜꯗꯒꯤ ꯇꯥꯔꯛꯇꯨꯅ ꯂꯝꯕꯤꯒꯤ ꯁꯣꯡꯂꯕ ꯃꯐꯝ ꯑꯃꯗ ꯇꯥꯗꯨꯅ ꯋꯥꯈꯜ ꯃꯥꯡꯅ ꯍꯧꯒꯠ ꯀꯥꯡꯈꯠꯄ ꯉꯝꯗꯗꯅ ꯇꯥꯔꯒ ꯂꯩꯔꯝꯃꯤ꯫ ꯁꯒꯣꯜꯗꯨꯗꯤ ꯃꯐꯝ ꯈꯪꯗꯅ ꯑꯗꯨꯃꯛ ꯆꯦꯟꯈ꯭ꯔꯦ꯫ ꯋꯥꯈꯜ ꯊꯣꯛꯇ꯭ꯔꯕ ꯃꯄꯥꯡꯒꯜ ꯁꯣꯟꯅ ꯇꯥꯗꯨꯅ ꯂꯩꯔꯤꯕ ꯁꯤꯔꯣꯏꯂꯦꯝꯕꯤꯒꯤ ꯃꯃꯤꯠꯇ ꯃꯪꯑꯣꯏ ꯇꯥꯏꯕꯪ ꯑꯣꯏ ꯁꯒꯣꯜ ꯑꯉꯧꯕ ꯇꯣꯡꯕ ꯅꯨꯄꯥꯗꯨ ꯎꯔꯛꯂꯝꯃꯤ꯫ "ꯂꯥꯛꯑꯕꯣ ꯅꯪ ꯑꯩꯕꯨ ꯂꯧꯕ? ꯉꯁꯤꯗꯤ ꯋꯥꯕꯅ ꯑꯩꯅ ꯅꯪꯕꯨ ꯐꯖꯅ ꯎꯕ ꯐꯪꯗ꯭ꯔꯦ꯫" "ꯀꯅꯥꯅꯣꯅꯦ? ꯅꯨꯄꯤꯅꯤꯅꯦ꯫ ꯑꯦ, ꯀꯥꯏꯗꯩꯅꯣ? ꯃꯇꯧ ꯀꯔꯝꯅ ꯃꯐꯝꯁꯤꯗ? ꯑꯁ, ꯇꯥꯕ꯭ꯔꯣ? ꯇꯥꯕ꯭ꯔꯣ ꯅꯪꯕꯣ? ꯀꯅꯥꯅꯣ? ꯀꯅꯥꯒ ꯂꯥꯛꯄꯅꯣ? ꯏꯁꯨ ꯊꯣꯛꯏꯅꯦ꯫" "ꯑꯩꯕꯨ ꯄꯨꯕꯤꯌꯨ, ꯃꯥꯂꯦꯝ ꯁꯤꯟꯕ ꯊꯨꯡꯅ꯫ ꯑꯩ ꯂꯨꯍꯣꯡꯕ ꯄꯥꯝꯗꯦ꯫ ꯐꯥꯖꯤꯟꯗꯨꯅ ꯊꯝꯕꯤꯒꯅꯨ꯫ ꯑꯩꯕꯨ ꯐꯥꯖꯤꯟꯗꯨꯅ ꯊꯝꯕꯤꯒꯅꯨ꯫ ꯑꯩ ꯂꯥꯛꯀꯦ ꯅꯪꯒꯤ ꯅꯅꯥꯛꯇ, ꯑꯩ ꯂꯥꯛꯀꯦꯕ ꯅꯪꯒꯤ ꯃꯅꯥꯛꯇ꯫" ꯀꯩꯅꯣ ꯃꯥꯅ ꯍꯥꯏꯔꯤꯁꯤꯡꯁꯤꯕꯣ? ꯃꯌꯨꯝꯗꯒꯤ ꯆꯦꯜꯂꯛꯏ ꯃꯥꯜꯂꯤꯅꯦ꯫ ꯁꯦ, ꯏꯁꯤꯡ ꯊꯛꯎꯁꯦ꯫ ꯇꯞꯅ ꯇꯞꯅ꯫ ꯁꯦ, ꯈꯔꯒ ꯊꯛꯎꯁꯦ꯫ ꯅꯨꯄꯥꯗꯨꯅ ꯏꯁꯤꯡ ꯄꯤꯊꯛꯂꯝꯃꯤ, ꯃꯉꯣꯟꯗ ꯌꯥꯎꯕ ꯆꯥꯅꯕ ꯈꯔꯁꯨ ꯏꯟꯕꯤꯔꯝꯃꯤ, ꯑꯗꯨꯒ ꯑꯅꯥꯕ ꯑꯁꯣꯛꯄꯁꯤꯡꯗꯨꯁꯨ ꯌꯦꯡꯂꯝꯃꯤ꯫ ꯃꯤꯀꯨꯞ ꯈꯔꯒꯤ ꯃꯇꯨꯡꯗ ꯁꯤꯔꯣꯏꯂꯦꯝꯕꯤ ꯋꯥꯈꯜ ꯇꯥꯔꯛꯂꯦ꯫ ꯃꯁꯥꯗꯨ ꯈꯔ ꯀꯟꯈꯠꯂꯛꯂꯝꯃꯤ꯫ ꯅꯨꯄꯥꯗꯨꯅ ꯁꯤꯔꯣꯏꯂꯦꯝꯕꯤꯕꯨ ꯍꯧꯒꯠꯄꯤꯗꯨꯅ ꯂꯩꯇꯥꯅ ꯐꯝꯍꯜꯂꯤ꯫ ꯁꯤꯔꯣꯏꯂꯦꯝꯕꯤ ꯅꯨꯄꯥꯗꯨꯗ ꯍꯔꯥꯎꯅ ꯌꯦꯡꯖꯩ꯫ "ꯅꯪ ꯉꯁꯤꯗꯤ ꯑꯩꯕꯨ ꯂꯧꯕ ꯂꯥꯛꯂꯦꯗꯅ꯫ ꯑꯩ ꯈꯪꯉꯤ, ꯅꯣꯡꯃꯗꯤ ꯁꯣꯏꯗꯅ ꯅꯪꯅ ꯑꯩꯕꯨ ꯂꯧꯕ ꯂꯥꯛꯀꯅꯤ ꯍꯥꯏꯕ꯫ ꯑꯩ ꯅꯪꯕꯨ ꯌꯥꯝ ꯁꯥꯎꯅꯤꯡꯉꯤ, ꯌꯥꯝꯅ ꯋꯥꯔꯧꯏ꯫ ꯑꯩꯅ ꯀꯧꯕꯗ ꯇꯨꯡ ꯍꯟꯅ ꯐꯥꯎꯕ ꯌꯦꯡꯂꯝꯗꯕꯤꯗ ꯅꯪꯅ ꯁꯣꯔꯥꯏꯂꯦꯟꯗ ꯀꯥꯈꯤꯕꯅꯤ꯫" ꯀꯔꯤꯅꯣ ꯇꯧꯔꯤꯁꯤꯕꯣ? ꯀꯣꯛꯀ ꯂꯣꯏ ꯆꯥꯛꯏꯗ ꯑꯩꯁꯦ꯫ ꯃꯥꯒꯤ ꯅꯨꯡꯁꯤꯅꯕ ꯅꯨꯄꯥꯒ ꯑꯣꯏꯅ ꯎꯔꯕ ꯖꯥꯠꯂꯣ ꯑꯩꯁꯦ? ꯑꯩꯕꯨ ꯄꯥꯟꯖꯤꯅ ꯂꯥꯏꯐꯥꯎ ꯐꯥꯎꯈꯤꯕꯗꯣ ꯆꯨꯝꯗꯣꯏ ꯖꯥꯠꯂꯅꯦ? ꯑꯁ, ꯆꯨꯝꯂꯗꯤ ꯁꯤꯕ ꯁꯣꯏꯗ꯭ꯔꯦꯗꯅ꯫ "ꯅꯪꯒꯤ ꯁꯒꯣꯜ ꯑꯉꯧꯕꯗꯤ?" "ꯑꯦ, ꯅꯪꯗꯤ ꯀꯃꯥꯏ ꯈꯪꯉꯤꯕ? ꯑꯣ, ꯁꯣꯏꯗ꯭ꯔꯦꯗꯅ꯫ ꯏꯕꯥꯅꯤ ꯃꯐꯝ ꯆꯥꯕ ꯑꯃꯗ ꯍꯥꯟꯅ ꯂꯩꯁꯦ꯫ ꯃꯇꯝꯁꯦ ꯊꯦꯡꯖꯤꯜꯂꯛꯂꯦ꯫ ꯃꯐꯝꯁꯦ ꯌꯥꯝ ꯆꯥꯗ꯭ꯔꯦ꯫ ꯁꯦ, ꯍꯧꯒꯠꯂꯨꯁꯦ꯫" ꯅꯨꯄꯥꯗꯨꯅ ꯁꯤꯔꯣꯏꯂꯦꯝꯕꯤꯕꯨ ꯆꯤꯡꯈꯠꯄꯤꯔꯝꯃꯤ, ꯑꯗꯨꯒ ꯅꯨꯄꯥꯗꯨꯒꯤ ꯁꯒꯣꯜ ꯑꯉꯧꯕꯗ ꯁꯤꯔꯣꯏꯂꯦꯝꯕꯤꯕꯨ ꯍꯥꯞꯀꯠꯇꯨꯅ ꯊꯧꯔꯛꯂꯝꯃꯤ꯫ ꯁꯤꯔꯣꯏꯂꯦꯝꯕꯤ ꯃꯪꯂꯥꯟꯒ ꯆꯞ ꯃꯥꯟꯅꯔꯝꯃꯤ꯫ ꯅꯨꯄꯥꯗꯨꯅ ꯃꯐꯝ ꯆꯥꯕ ꯑꯃꯗ ꯁꯒꯣꯜꯗꯨ ꯈꯥꯝꯂꯗꯨꯅ ꯃꯩ ꯆꯥꯎꯅ ꯍꯧꯒꯠꯇꯨꯅ ꯁꯤꯔꯣꯏꯂꯦꯝꯕꯤꯒ ꯃꯩ ꯇꯤꯛꯇꯨꯅ ꯂꯩꯔꯝꯃꯤ꯫ ꯁꯤꯔꯣꯏꯂꯦꯝꯕꯤꯅ ꯅꯨꯄꯥꯗꯨꯗ ꯌꯥꯝ ꯍꯔꯥꯎꯅ ꯌꯦꯡꯕꯗꯨꯗ ꯅꯨꯄꯥꯗꯨꯅ, "ꯀꯔꯤꯅꯣ? ꯑꯁ, ꯄꯥꯟꯖꯤꯅ ꯍꯥꯏꯕꯁꯤꯡꯗꯣ ꯂꯣꯏ ꯆꯨꯝꯗꯧꯔꯕ ꯇꯧꯔꯤꯁꯤꯕꯣ? ꯆꯨꯝꯂꯕꯗꯤ ꯀꯝꯗꯧꯅꯤ ꯇꯧꯔꯤꯁꯤꯗꯤ? ꯀꯩꯒꯤꯅꯣ ꯅꯪꯅ ꯑꯩꯕꯨ ꯌꯦꯡꯂꯒ ꯑꯗꯨꯝ ꯂꯩꯔꯤꯗꯨꯕꯣ? ꯅꯪ ꯑꯩ ꯍꯥꯟꯅ ꯈꯪꯕ꯭ꯔꯣ?" "ꯈꯪꯉꯤꯅ꯫" "ꯑꯦ, ꯀꯥꯏꯗ? ꯀꯃꯥꯏꯅ?" "ꯑꯩꯒꯤ ꯃꯪꯂꯥꯟꯗ ꯇꯣꯏꯅ ꯂꯥꯛꯇꯨꯅ ꯑꯩꯕꯨ ꯃꯥꯂꯦꯝꯒꯤ ꯃꯐꯝ ꯈꯨꯗꯤꯡꯗ ꯄꯨꯕꯤꯒꯦ ꯍꯥꯏꯅ ꯇꯠꯇꯅ ꯈꯨꯠꯀꯠꯇꯨꯅ ꯀꯧꯕ ꯁꯒꯣꯜ ꯑꯉꯧꯕ ꯇꯣꯡꯕ ꯅꯨꯄꯥꯗꯨꯅꯤ, ꯅꯠꯇ꯭ꯔꯣ? ꯅꯠꯇ꯭ꯔꯕ?" "ꯀꯩꯒꯤꯅꯣ ꯅꯪꯅ ꯑꯃꯨꯛ ꯀꯞꯄꯛꯏꯗꯨꯅ?" "ꯑꯩꯒꯤꯁꯦ ꯃꯪ ꯑꯃꯨꯛ ꯑꯣꯏꯔꯝꯗꯣꯏꯔꯣ? ꯃꯪ ꯑꯣꯏꯍꯟꯕꯤꯒꯅꯨ꯫ ꯑꯩ ꯂꯨꯍꯣꯡꯕ ꯇꯜꯂꯤ꯫ ꯑꯩ ꯃꯥꯂꯦꯝ ꯁꯤꯟꯕ ꯊꯨꯡꯅ ꯀꯣꯏꯕ ꯄꯥꯝꯃꯤ꯫ ꯃꯪ ꯑꯣꯏꯍꯟꯕꯤꯒꯅꯨ꯫" ꯁꯤꯗꯤ ꯃꯛ ꯅꯠꯇꯦ꯫ ꯑꯗꯣ ꯅꯪꯒꯤ ꯃꯤꯡ ꯀꯔꯤ ꯀꯧꯒꯦ?" "ꯁꯤꯔꯣꯏꯂꯦꯝꯕꯤ꯫ ꯅꯪꯒꯤꯗꯤ?" "ꯃꯥꯂꯦꯝ ꯀꯧꯏ꯫" "ꯃꯥꯂꯦꯝ ꯍꯥꯏꯗꯤ ꯃꯥꯂꯦꯝ ꯂꯩꯕꯥꯛꯁꯦ?" "ꯍꯣꯏ, ꯑꯩꯁꯨ ꯃꯥꯂꯦꯝ ꯁꯤꯟꯕ ꯊꯨꯡꯅ ꯆꯠꯄ ꯄꯥꯝꯕ ꯃꯤꯅꯤ꯫ ꯑꯩꯒꯤꯗꯤ ꯏꯄꯥ ꯏꯃꯥ, ꯏꯆꯤꯜ ꯏꯅꯥꯎ ꯀꯅꯥꯁꯨ ꯂꯩꯇ꯭ꯔꯦ꯫ ꯃꯥꯂꯦꯝꯁꯤꯗ ꯑꯩ ꯈꯛꯇꯅꯤ꯫" "ꯑꯩ ꯂꯩꯔꯁꯤꯗꯤ꯫" "ꯑꯗꯣ ꯑꯩꯗꯤ ꯅꯪ ꯀꯅꯥꯅꯣ ꯍꯥꯏꯕꯁꯨ ꯈꯪꯗꯅ꯫" ꯁꯤꯔꯣꯏꯂꯦꯝꯕꯤꯅ ꯃꯥꯒꯤ ꯄꯨꯟꯁꯤ ꯋꯥꯔꯤ ꯂꯤꯔꯝꯃꯤ ꯑꯉꯥꯡ ꯃꯆꯥꯒꯨꯝꯅ꯫ ꯃꯥꯂꯦꯝ ꯁꯤꯔꯣꯏꯂꯦꯝꯕꯤꯒꯤ ꯋꯥꯁꯤꯡꯗꯨ ꯇꯥꯗꯨꯅ ꯌꯥꯝ ꯅꯨꯡꯁꯤꯔꯛꯂꯦ ꯁꯤꯔꯣꯏꯂꯦꯝꯕꯤꯕꯨ꯫ ꯁꯤꯔꯣꯏꯂꯦꯝꯕꯤ ꯋꯥꯔꯤ ꯂꯤꯅ ꯂꯤꯅ ꯃꯥꯂꯦꯝꯗ ꯉꯥꯊꯗꯨꯅ ꯇꯨꯝꯈ꯭ꯔꯦ꯫ ꯃꯥꯂꯦꯝ ꯃꯣꯃꯣꯟ ꯅꯣꯛꯅ ꯃꯄꯤ ꯇꯥꯔꯤ, ꯑꯗꯨꯒ ꯊꯋꯥꯟꯃꯤꯆꯥꯛꯅ ꯊꯜꯂꯕ ꯑꯇꯤꯌꯥꯗ ꯌꯦꯡꯂꯗꯨꯅ, "ꯍꯦ ꯂꯥꯏ, ꯅꯪꯒꯤ ꯀꯨꯝꯍꯩꯁꯦ ꯑꯩ ꯏꯁꯥꯅ ꯌꯥꯅ ꯆꯠꯂꯒꯦꯀꯣ꯫ ꯑꯩꯒꯤ ꯅꯤꯡꯕ ꯊꯨꯡꯂꯒꯗꯧꯔꯦ꯫" ꯃꯥꯂꯦꯝꯒꯤ ꯋꯥꯔꯤ ꯅꯤꯡꯁꯤꯡꯂꯛꯏ꯫ ꯃꯥꯂꯦꯝ ꯃꯊꯟꯇ ꯄꯣꯛꯆꯕ, ꯃꯃꯥꯒ ꯃꯄꯥꯒꯅ ꯌꯥꯝꯅ ꯂꯨꯅ ꯅꯨꯡꯁꯤꯅ ꯇꯧꯖꯕ ꯃꯆꯥꯅꯨꯄꯥ ꯑꯃꯅꯤ꯫ ꯃꯃꯥꯒ ꯃꯄꯥꯒꯅ ꯌꯥꯝ ꯂꯨꯅ ꯇꯧꯕꯤꯕꯅ, ꯃꯥꯂꯦꯝꯅ ꯍꯥꯏꯔꯤꯈꯩ ꯌꯥꯕꯅ, ꯃꯥꯂꯦꯝ ꯌꯥꯝꯅ ꯉꯥꯎꯁꯤꯟꯅꯕ, ꯌꯨꯝꯒꯤ ꯃꯈꯥꯗ ꯉꯥꯏꯍꯥꯛꯇ ꯂꯩꯇꯕ, ꯃꯃꯥꯟꯅꯕꯁꯤꯡꯒ ꯀꯣꯏꯆꯠ ꯆꯠꯄ, ꯌꯨꯝ ꯍꯟꯖꯤꯟꯅꯤ ꯈꯪꯗꯕ ꯃꯆꯥ ꯍꯥꯏꯕꯗꯨ ꯑꯣꯏꯔꯝꯃꯤ꯫ ꯃꯥꯂꯦꯝꯅ ꯌꯨꯝꯗ ꯍꯜꯂꯛꯇꯕ ꯈꯨꯗꯤꯡ ꯃꯃꯥꯒ ꯃꯄꯥꯒꯅ ꯈꯨꯠꯇ ꯃꯩꯔꯥ ꯄꯥꯏꯗꯨꯅ ꯃꯆꯥ ꯍꯜꯂꯛꯄ ꯉꯥꯏꯅ ꯉꯥꯏꯅ ꯀꯞꯆꯕꯗꯨ ꯃꯥꯂꯦꯝꯅ ꯃꯃꯥ ꯃꯄꯥꯕꯨ ꯌꯥꯝꯅ ꯅꯨꯡꯁꯤꯖꯔꯕꯁꯨ ꯃꯃꯥ ꯃꯄꯥꯒꯤ ꯑꯋꯥꯕꯕꯨꯗꯤ ꯈꯪꯂꯝꯗꯦ꯫ ꯅꯣꯡꯃꯗꯤ ꯃꯥꯂꯦꯝꯅ ꯌꯨꯝꯗ ꯂꯩꯔꯤꯉꯩ, "ꯏꯕꯨꯡꯉꯣ, ꯉꯁꯤꯗꯤ ꯌꯨꯝꯗꯒꯤ ꯆꯠꯈ꯭ꯔꯅꯨꯗꯣ꯫ ꯅꯄꯥꯁꯨ ꯃꯁꯥ ꯉꯝꯗꯦ, ꯑꯗꯨꯅ ꯏꯃꯥ ꯏꯆꯥ ꯅꯄꯥꯒꯤ ꯃꯅꯥꯛꯇ ꯂꯩꯁꯤꯅꯦ꯫" "ꯏꯃꯥ, ꯑꯩꯒꯤ ꯃꯔꯨꯞꯁꯤꯡꯗꯣ ꯉꯥꯏꯔ ꯂꯩꯔꯦꯕ, ꯑꯩ ꯆꯠꯇꯕ ꯌꯥꯔꯣꯏꯕ꯫ ꯁꯤ, ꯏꯃꯥ ꯅꯨꯡꯁꯤꯕꯤ, ꯅꯆꯥ ꯃꯅꯝ ꯅꯝꯕꯤꯌꯨꯁꯦ꯫ ꯏꯃꯥ, ꯕꯥꯕꯒꯤ ꯃꯅꯥꯛꯇ ꯂꯩꯔꯝꯃꯨꯀꯣ꯫ ꯑꯩ ꯊꯨꯅ ꯂꯥꯛꯀꯦꯕ ꯏꯃꯥ, ꯀꯣ꯫" "ꯏꯕꯨꯡꯉꯣ, ꯃꯥꯂꯦꯝ, ꯅꯪꯕꯨ ꯆꯠꯈ꯭ꯔꯅꯨꯗ꯫ ꯉꯁꯤꯗꯤ ꯏꯃꯥꯅ ꯍꯥꯏꯕ ꯌꯥꯎꯅꯤ ꯅꯪꯕꯣ꯫" "ꯏꯃꯥ, ꯑꯩ ꯁꯥꯎꯔꯛꯇꯧꯔꯦ꯫ ꯁꯨꯛꯍꯟ ꯍꯜꯂꯛꯆꯔꯣꯏꯀꯣ, ꯑꯩꯅ ꯍꯥꯏꯕ ꯁꯨꯝ ꯌꯥꯗ꯭ꯔꯗꯤ꯫" ꯃꯃꯥꯅ ꯍꯥꯏꯕ ꯇꯥꯗꯈꯩ ꯃꯥꯂꯦꯝ ꯆꯠꯈ꯭ꯔꯦ꯫ ꯑꯗꯨꯕꯨ ꯃꯥꯂꯦꯝ ꯍꯜꯂꯛꯂꯝꯗꯦ꯫ ꯃꯃꯥꯒ ꯃꯄꯥꯒꯗꯨ ꯁꯣꯜꯂꯤ ꯁꯣꯜꯂꯤ ꯃꯩꯔꯥ ꯄꯥꯏꯗꯨꯅ ꯃꯆꯥ ꯉꯥꯏꯗꯨꯅ ꯉꯥꯏꯅ ꯉꯥꯏꯅ ꯃꯪꯒꯣꯜꯗ ꯁꯤꯈꯤꯔꯝꯃꯤ꯫ ꯃꯥꯂꯦꯝ ꯆꯌꯣꯜ ꯍꯦꯜꯂ ꯐꯥꯎꯕ ꯍꯜꯂꯛꯂꯝꯗꯦ꯫ ꯃꯥꯒ ꯆꯠꯃꯤꯟꯅꯕ ꯃꯃꯥꯟꯅꯕꯁꯤꯡ ꯍꯜꯂꯛꯂꯕꯁꯨ ꯃꯥꯂꯦꯝꯗꯤ ꯆꯌꯣꯜ 2ꯒꯤ ꯃꯇꯨꯡꯗ ꯍꯜꯂꯛꯂꯝꯃꯤ꯫ ꯄꯥꯂꯦꯝꯅ ꯍꯜꯂꯛꯄꯗ ꯃꯥꯒꯤ ꯃꯃꯥꯒ ꯃꯄꯥꯒꯗꯤ ꯈꯨꯜ ꯂꯩꯀꯥꯏꯒꯤ ꯃꯤꯁꯤꯡꯅ ꯁꯨꯃꯥꯡ ꯃꯇꯣꯟꯗ ꯐꯨꯝꯗꯨꯅ ꯃꯊꯧ ꯃꯉꯝ ꯂꯣꯏꯁꯤꯜꯂꯝꯂꯦ꯫ ꯃꯥꯂꯦꯝ ꯃꯃꯥꯒ ꯃꯄꯥꯒꯒꯤ ꯋꯥꯈꯜꯗ ꯉꯥꯎꯔꯝꯃꯤ, ꯀꯞꯂꯝꯃꯤ꯫ "ꯏꯃꯥ, ꯕꯥꯕꯥ, ꯅꯆꯥ ꯍꯜꯂꯛꯑꯦ, ꯅꯆꯥ ꯍꯜꯂꯛꯑꯦ, ꯕꯥꯕꯥ, ꯏꯃꯥ, ꯀꯩꯒꯤꯅꯣ ꯏꯃꯥꯒ ꯕꯥꯕꯥꯒꯅ ꯅꯆꯥ ꯑꯩꯕꯨ ꯉꯥꯏꯔꯝꯗ꯭ꯔꯤꯕꯁꯤꯕꯣ? ꯅꯆꯥꯕꯨ ꯅꯨꯡꯁꯤꯗꯗꯨꯅ ꯋꯥꯔꯧꯗꯨꯅ ꯆꯠꯂꯕ꯭ꯔꯣ, ꯏꯃꯥ, ꯕꯥꯕꯥ?" ꯌꯨꯝꯂꯣꯟꯅꯕꯒꯤ ꯑꯍꯜ ꯑꯃꯅ, "ꯏꯕꯨꯡꯉꯣ, ꯅꯃꯥꯒ ꯅꯄꯥꯒꯅ ꯅꯪꯅ ꯍꯜꯂꯛꯇꯕ ꯈꯨꯗꯤꯡꯒꯤ ꯈꯨꯠꯇ ꯃꯩꯔꯥꯛ ꯄꯥꯏꯗꯨꯅ ꯃꯥꯡꯒꯣꯜ ꯑꯁꯤꯗ ꯑꯃꯨꯛ, ꯁꯨꯃꯥꯡ ꯃꯇꯣꯟꯁꯤꯗ ꯑꯃꯨꯛ ꯅꯪꯅ ꯍꯜꯂꯛꯄꯗꯣ ꯋꯥꯅ ꯉꯥꯏꯖꯔꯝꯕꯅꯤꯗꯀꯣ꯫ ꯍꯧꯖꯤꯛꯇꯤ ꯅꯪꯅ ꯐꯅ ꯀꯞꯂꯕꯁꯨ, ꯀꯧꯔꯕꯁꯨ, ꯅꯃꯥꯒ ꯅꯄꯥꯒꯗꯤ ꯑꯃꯨꯛ ꯍꯟꯅ ꯍꯜꯂꯛꯂꯔꯣꯏꯗꯣ꯫" ꯑꯍꯜꯗꯨꯒꯤ ꯋꯥꯁꯤ ꯇꯥꯔꯒ ꯍꯦꯟꯅ ꯊꯃꯣꯏ ꯀꯥꯏꯈ꯭ꯔꯦ ꯃꯥꯂꯦꯝ꯫ ꯃꯃꯥꯒ ꯃꯄꯥꯒꯅ ꯃꯆꯥ ꯃꯥꯂꯦꯝ ꯍꯜꯂꯛꯄ ꯉꯥꯏꯕꯒꯨꯝ, ꯃꯥꯂꯦꯝꯅ ꯅꯨꯃꯤꯠ ꯈꯨꯗꯤꯡꯒꯤ ꯃꯃꯥꯒ ꯃꯄꯥꯒꯒꯤ ꯃꯣꯡꯐꯝꯗꯨꯗ ꯐꯝꯗꯨꯅ ꯃꯃꯥꯒ ꯃꯄꯥꯒꯕꯨ ꯀꯧꯗꯨꯅ ꯉꯥꯏꯔꯝꯃꯤ꯫ ꯅꯣꯡꯃ ꯅꯣꯡꯃꯒꯤ ꯃꯃꯥꯒ ꯃꯄꯥꯒꯅ ꯃꯆꯥꯕꯨ ꯅꯨꯡꯁꯤꯕꯗꯨ ꯃꯃꯤꯠꯇ ꯎꯔꯛꯂꯝꯃꯤ꯫ ꯃꯥꯂꯦꯝ ꯌꯨꯝꯗꯨꯗ ꯃꯊꯟꯇ ꯑꯉꯥꯎꯕ ꯑꯃꯒꯨꯝꯅ ꯃꯄꯥꯒ ꯃꯃꯥꯒ ꯀꯧ ꯀꯧꯗꯨꯅ ꯀꯞꯄ ꯍꯦꯜꯂꯛꯂꯝꯃꯤ꯫ "ꯏꯃꯥ, ꯕꯥꯕꯥ, ꯅꯆꯥ ꯋꯥꯔꯦ꯫ ꯅꯆꯥꯁꯨ ꯂꯥꯛꯂꯒꯦꯀꯣ, ꯕꯥꯕꯥ꯫ ꯏꯃꯥ, ꯕꯥꯕꯥ, ꯅꯆꯥ ꯉꯥꯏꯔꯝꯈꯣꯀꯣ꯫ ꯅꯆꯥ ꯂꯥꯛꯂꯒꯦ꯫" ꯃꯥꯂꯦꯝꯅ ꯃꯁꯥ ꯃꯊꯟꯇ ꯍꯨ ꯊꯛꯇꯨꯅ ꯁꯤꯔꯒꯦ ꯍꯥꯏꯗꯨꯅ ꯍꯨ ꯊꯛꯂꯝꯃꯤ, ꯑꯗꯨꯒ ꯃꯃꯥꯒ ꯃꯄꯥꯒꯒꯤ ꯃꯣꯡꯐꯝꯗ ꯃꯥꯁꯨ ꯍꯤꯞꯂꯝꯃꯤ꯫ ꯃꯥꯂꯦꯝꯒꯤ ꯊꯋꯥꯏꯗꯨꯅ ꯃꯁꯥꯗꯒꯤ ꯊꯣꯛꯂꯛꯄꯗ ꯑꯍꯜ ꯑꯣꯏꯔꯕ ꯄꯥꯟꯖꯤ ꯃꯥꯏꯕ ꯑꯃ ꯂꯥꯛꯂꯝꯃꯤ, ꯑꯗꯨꯒ ꯃꯥꯂꯦꯝꯗ, "ꯏꯕꯨꯡꯉꯣ, ꯃꯥꯂꯦꯝ, ꯅꯪꯒꯤ ꯁꯤꯕꯒꯤ ꯃꯇꯝꯗꯤ ꯋꯥꯠꯂꯤꯅꯦ꯫ ꯅꯪ ꯁꯤꯕ ꯌꯥꯗ꯭ꯔꯤꯀꯣ, ꯑꯃꯨꯛ ꯆꯪꯂꯣ ꯅꯁꯥꯒꯤ ꯍꯛꯆꯥꯡꯗ꯫" "ꯀꯔꯤꯒꯤꯅꯣ ꯈꯨꯔꯥ, ꯑꯩ ꯁꯤꯕ ꯌꯥꯗ꯭ꯔꯤꯕꯗꯤ? ꯑꯩ ꯑꯃꯨꯛ ꯆꯪꯂꯔꯣꯏ꯫ ꯏꯃꯥꯒ ꯄꯥꯕꯒꯤ ꯃꯅꯥꯛꯇ ꯑꯩ ꯄꯨꯕꯤꯌꯨ꯫ ꯑꯩ ꯏꯃꯥꯒ ꯄꯥꯕꯒ ꯎꯅꯤꯡꯉꯤ꯫ ꯑꯩ ꯃꯈꯣꯏ ꯎꯅꯤꯡꯉꯤ, ꯈꯨꯔꯥ꯫" "ꯃꯗꯨꯒꯤ ꯃꯇꯝ ꯋꯥꯠꯂꯤ꯫ ꯏꯃꯥꯒ ꯏꯄꯥꯒꯅ ꯅꯪꯒꯤꯗꯃꯛ ꯋꯥꯈꯤꯕ, ꯃꯣꯏꯅ ꯍꯥꯏꯕ ꯏꯟꯈꯤꯗꯕꯁꯤꯡꯗꯣ, ꯑꯗꯨꯅ ꯅꯪꯅ ꯐꯅ ꯁꯤꯡꯅꯤꯡꯂꯕꯁꯨ, ꯏꯃꯥ ꯄꯥꯕꯒꯗꯣ ꯐꯅ ꯎꯅꯤꯡꯂꯕꯁꯨ, ꯍꯧꯖꯤꯛꯀꯤꯗꯤ ꯌꯥꯗ꯭ꯔꯤꯀꯣ꯫" ꯃꯥꯂꯦꯝꯅ ꯑꯍꯜ ꯑꯗꯨꯗ ꯐꯅ ꯍꯥꯏꯖꯔꯕꯁꯨ ꯌꯥꯗ꯭ꯔꯦ꯫ "ꯑꯗꯨꯗꯤ ꯈꯨꯔꯥ, ꯀꯔꯝꯕ ꯃꯇꯝꯗ ꯑꯩꯅ ꯑꯩꯒꯤ ꯏꯃꯥꯒ ꯄꯥꯕꯒ ꯎꯕ ꯐꯪꯒꯅꯤ? ꯃꯣꯏ ꯑꯅꯤꯒꯤ ꯃꯅꯥꯛꯇ ꯑꯩꯅ ꯂꯩꯕ ꯐꯪꯒꯅꯤ?" "ꯐꯪꯒꯅꯤ ꯁꯣꯏꯗꯅ꯫ ꯑꯗꯨꯕꯨ ꯅꯪꯅ ꯆꯠꯄ ꯄꯥꯝꯂꯕꯅꯤꯅ ꯆꯠꯄ ꯂꯦꯞꯄ ꯌꯥꯗꯦ꯫ ꯅꯪꯅ ꯁꯨꯝ ꯆꯠꯄꯗ ꯃꯔꯥꯏꯕꯛ ꯊꯤꯔꯕꯤ, ꯃꯁꯥ ꯁꯣꯜꯂꯕꯤ ꯅꯨꯄꯤ ꯑꯃ ꯊꯦꯡꯅꯒꯅꯤ꯫ ꯅꯨꯄꯤꯗꯨꯒꯤ ꯃꯪꯂꯥꯟꯗ ꯃꯥꯅ ꯅꯪꯕꯨ ꯎꯈ꯭ꯔꯕꯅꯤ꯫ ꯅꯨꯄꯤꯗꯨꯕꯨ ꯅꯪꯅ ꯂꯩꯕꯥꯛ ꯑꯁꯤ ꯁꯤꯟꯕ ꯊꯨꯡꯅ ꯀꯣꯏꯕ ꯄꯨꯕꯤꯌꯨ, ꯃꯥꯕꯨ ꯁꯦꯟꯅꯕꯤꯌꯨꯀꯣ꯫" ꯈꯨꯔꯥ, ꯅꯨꯄꯤꯗꯨ ꯁꯦꯟꯅꯔꯒ ꯑꯩꯅ ꯑꯩꯒꯤ ꯏꯃꯥꯒ ꯄꯥꯕꯒꯕꯨ ꯀꯃꯥꯏꯅ ꯎꯅꯕ, ꯃꯅꯥꯛꯇ ꯂꯩꯕ ꯐꯪꯖꯗꯣꯏꯅꯣ? ꯐꯪꯒꯅꯤ ꯁꯣꯏꯗꯅ꯫ ꯅꯨꯄꯤꯗꯨꯒꯤ ꯍꯥꯛꯇꯛꯇ ꯃꯥꯒꯤ ꯃꯕꯨꯡ ꯃꯉꯥꯅ ꯅꯪꯒꯤ ꯊꯋꯥꯏꯗꯣ ꯂꯥꯡꯕꯤꯗꯨꯅ ꯅꯪꯒꯤ ꯏꯃꯥꯒ ꯄꯥꯕꯒꯤ ꯃꯅꯥꯛꯇ ꯂꯩꯕ ꯐꯪꯍꯟꯒꯅꯤꯅꯦ꯫ ꯑꯁꯤ ꯍꯥꯏꯔꯝꯂꯒ ꯑꯍꯜ ꯑꯗꯨ ꯃꯥꯡꯈ꯭ꯔꯦ꯫ ꯃꯥꯂꯦꯝ ꯑꯃꯨꯛ ꯍꯤꯡꯒꯠꯂꯛꯂꯦ꯫ ꯑꯍꯜ ꯑꯗꯨꯅ ꯍꯥꯏꯔꯝꯕꯒꯤ ꯃꯇꯨꯡ ꯏꯟꯅ ꯃꯥꯂꯦꯝꯅ ꯃꯥꯒꯤ ꯌꯨꯝ ꯏꯪꯈꯣꯜꯗꯨ ꯌꯣꯟꯊꯣꯛꯂꯝꯂꯒ ꯃꯥꯒꯤ ꯁꯒꯣꯜ ꯑꯉꯧꯕꯗꯨꯒ ꯁꯅꯥ ꯃꯌꯥꯝ ꯑꯃꯒ ꯊꯣꯔꯛꯂꯝꯃꯤ꯫ ꯅꯣꯡꯉꯥꯜꯂꯛꯂꯦ꯫ ꯁꯤꯔꯣꯏꯂꯦꯝꯕꯤ ꯃꯤꯀꯞ ꯊꯣꯔꯛꯂꯦ꯫ ꯆꯤꯡꯌꯥꯗꯒꯤ ꯇꯉꯥꯡ ꯇꯉꯥꯡ ꯊꯣꯔꯛꯂꯤꯕ ꯅꯨꯃꯤꯠꯀꯤ ꯐꯖꯔꯕ ꯁꯛꯇꯝ ꯑꯗꯨ ꯎꯔꯒ ꯁꯤꯔꯣꯏꯂꯦꯝꯕꯤꯅ, "ꯑꯁ, ꯈꯨꯐꯖꯁꯦ! ꯅꯨꯃꯤꯠꯁꯦ ꯑꯁꯨꯃꯥꯏꯅ ꯑꯗꯨꯝ ꯊꯣꯛꯄ꯭ꯔꯣ ꯅꯨꯡꯇꯤꯒꯤ?" "ꯅꯪ ꯑꯃꯨꯛꯇ ꯎꯗ꯭ꯔꯤꯕꯣ?" "ꯎꯗ꯭ꯔꯤ꯫ ꯑꯩꯈꯣꯏ ꯌꯨꯝ ꯃꯃꯥꯡꯗꯣ ꯎ ꯃꯌꯥꯝ ꯍꯧꯋꯤ, ꯑꯗꯨꯒꯤ꯫" "ꯑꯣ, ꯉꯁꯤꯗꯤ ꯎꯔꯨꯕ ꯅꯠꯇ꯭ꯔꯣ?" "ꯍꯣꯏ, ꯎꯔꯦ꯫ ꯌꯥꯝ ꯐꯖꯩꯌꯦ꯫ ꯑꯩꯒꯤ ꯑꯣꯏꯅꯤꯡꯉꯤ ꯅꯨꯃꯤꯠꯁꯦ꯫" "ꯑꯣꯏꯔꯣ ꯑꯗꯨꯗꯤ꯫" "ꯑꯁꯦꯡꯀꯤꯔꯣ? ꯑꯗꯨꯗꯤ ꯑꯩꯒꯤ ꯑꯣꯏꯔꯒꯦꯀꯣ꯫" ꯃꯥꯂꯦꯝꯅ ꯁꯤꯔꯣꯏꯂꯦꯝꯕꯤꯕꯨ ꯃꯐꯝ ꯃꯐꯝ ꯈꯨꯗꯤꯡ ꯃꯥꯒꯤ ꯁꯒꯣꯜ ꯑꯉꯧꯕꯗꯨꯗ ꯍꯥꯞꯇꯨꯅ ꯄꯨꯕꯤꯔꯝꯃꯤ꯫ ꯃꯕꯥꯅꯤꯅ ꯆꯠꯄ ꯃꯐꯝꯁꯤꯡ ꯑꯗꯨꯒꯤ ꯋꯥꯔꯤꯁꯨ ꯃꯥꯂꯦꯝꯅ ꯁꯤꯔꯣꯏꯂꯦꯝꯕꯤꯗ ꯂꯤꯔꯝꯃꯤ꯫ ꯅꯨꯃꯤꯠ ꯀꯌꯥꯅꯤ ꯊꯥ ꯀꯌꯥꯅꯤ ꯍꯧꯈ꯭ꯔꯦ, ꯑꯗꯨꯕꯨ ꯃꯥꯂꯦꯝꯅ ꯁꯤꯔꯣꯏꯂꯦꯝꯕꯤꯒꯤ ꯆꯝꯖꯔꯕ ꯅꯨꯡꯁꯤꯔꯕ ꯃꯇꯧꯗꯨꯗ ꯑꯗꯨꯛꯀꯤ ꯃꯇꯤꯛ ꯅꯨꯡꯁꯤꯔꯝꯃꯤ꯫ ꯃꯥꯂꯦꯝ ꯍꯧꯖꯤꯛꯇꯤ ꯁꯤꯔꯣꯏꯂꯦꯝꯕꯤꯒ ꯀꯥꯏꯅꯒꯅꯤ ꯈꯟꯕꯗ ꯑꯋꯥꯕ ꯍꯥꯏꯕꯗꯨ ꯑꯣꯏꯔꯦ꯫ ꯁꯤꯔꯣꯏꯂꯦꯝꯕꯤꯅꯁꯨ ꯃꯥꯂꯦꯝꯕꯨ ꯌꯥꯝꯅ ꯅꯨꯡꯁꯤꯖꯔꯝꯃꯤ꯫ ꯄꯨꯟꯁꯤ ꯆꯨꯞꯄ ꯃꯥꯂꯦꯝꯒꯤ ꯃꯅꯥꯛꯇ ꯂꯩꯒꯅꯤ ꯍꯥꯏꯅꯁꯨ ꯂꯦꯞꯂꯝꯃꯤ꯫ ꯁꯣꯝꯗꯁꯨ ꯃꯕꯨꯡ ꯃꯉꯥꯗꯨ ꯃꯆꯟ ꯁꯤꯔꯣꯏꯂꯦꯝꯕꯤ ꯊꯤꯕ ꯂꯦꯞꯂꯝꯗꯦ꯫ ꯅꯣꯡꯃꯗꯤ ꯃꯕꯨꯡꯁꯤꯡ ꯑꯗꯨꯒꯤ ꯃꯤ ꯈꯔꯅ, "ꯃꯔꯨꯞ, ꯅꯣꯏꯒꯤ ꯅꯆꯟꯅꯨꯄꯤꯗꯨꯗꯤ ꯅꯨꯄꯥ ꯑꯃꯅ ꯐꯥꯔꯒ ꯀꯣꯏꯄꯨ ꯄꯨꯔꯒ ꯂꯩ ꯍꯥꯏ꯫ ꯃꯤ ꯐꯅꯌꯥꯝ ꯊꯦꯡꯅꯔꯦ ꯍꯥꯏ꯫" "ꯀꯔꯤ ꯍꯥꯏꯕ ꯃꯔꯨꯞ? ꯃꯗꯨꯒꯤ ꯄꯥꯎꯗꯨꯕꯨ ꯀꯌꯥꯝ ꯁꯦꯡꯂꯒꯦ ꯃꯔꯨꯞ?" "ꯄꯥꯎꯗꯤ ꯁꯦꯡꯈ꯭ꯔꯕꯖꯥꯠꯅꯤ꯫ ꯅꯨꯄꯥꯗꯣ ꯅꯍꯥꯅꯤ ꯍꯥꯏ꯫ ꯁꯒꯣꯜꯗꯣ ꯑꯉꯧꯕꯅꯤ꯫ ꯁꯤꯔꯣꯏꯂꯦꯝꯕꯤꯗꯣ ꯁꯒꯣꯜꯗꯨꯗ ꯍꯥꯞꯇꯨꯅ ꯀꯣꯏꯄꯨ ꯄꯨꯏ ꯍꯥꯏ꯫ ꯅꯨꯄꯥꯗꯣ ꯁꯅꯥ ꯂꯨꯄꯥ ꯃꯌꯥꯝ ꯑꯃꯁꯨ ꯌꯥꯎꯏ ꯍꯥꯏꯅꯩ꯫" ꯃꯕꯨꯡ ꯃꯉꯥꯗꯨꯅ, "ꯏꯌꯥ, ꯀꯔꯣꯝ ꯃꯥꯏꯀꯩꯗꯅꯣ ꯃꯣꯏ ꯊꯦꯡꯅꯔꯤꯕꯁꯦ? ꯃꯣꯏꯅ ꯆꯠꯂꯤꯕ ꯃꯥꯏꯀꯩꯁꯤ ꯀꯔꯣꯝꯗꯅꯣ?" ꯃꯤꯁꯤꯡ ꯑꯗꯨꯅ ꯍꯥꯏꯕꯗꯒꯤ ꯃꯕꯨꯡ ꯃꯉꯥꯗꯨ ꯈꯨꯠꯇ ꯊꯥꯡꯇꯦꯟ ꯄꯥꯏꯗꯨꯅ ꯁꯒꯣꯜ ꯇꯣꯡꯗꯨꯅ ꯁꯤꯔꯣꯏꯂꯦꯝꯕꯤꯒꯤ ꯈꯣꯡꯒꯨꯜ ꯂꯤꯗꯨꯅ ꯇꯥꯟꯅꯔꯛꯂꯦ꯫ ꯁꯤꯔꯣꯏꯂꯦꯝꯕꯤꯅ ꯂꯩꯕꯥꯛ ꯁꯤꯟꯕ ꯊꯨꯡꯅ ꯀꯣꯏꯔꯗꯨꯅ ꯃꯥꯂꯦꯝꯒ ꯌꯥꯝ ꯍꯔꯥꯎꯅ ꯄꯥꯠ ꯑꯃꯗ ꯀꯨꯝꯊꯗꯨꯅ ꯏꯁꯤꯡ ꯊꯛꯂꯤꯉꯩ ꯃꯕꯨꯡ ꯃꯉꯥꯗꯨꯒ ꯊꯦꯡꯅꯔꯝꯃꯤ꯫ "ꯇꯥꯃꯣ, ꯇꯥꯃꯣ, ꯃꯥꯂꯦꯝ, ꯃꯥꯂꯦꯝ, ꯏꯕꯥꯅꯤ ꯆꯦꯟꯁꯤ, ꯏꯕꯥꯅꯤ ꯆꯦꯟꯁꯦꯕ꯫" "ꯀꯩꯗꯧꯔꯒꯦ ꯁꯤꯔꯣꯏꯂꯦꯝꯕꯤ? ꯅꯪꯅ ꯏꯄꯥ ꯄꯥꯈꯠꯂꯤꯕꯗꯨꯕꯣ? ꯀꯩꯗꯧꯔꯒꯦ ꯍꯥꯏꯌꯨ꯫" "ꯑꯩꯒꯤ ꯏꯕꯨꯡ ꯃꯉꯥꯃꯛꯇꯣ ꯂꯣꯏꯅ ꯂꯥꯛꯑꯦ, ꯆꯦꯟꯕ ꯅꯪꯉꯔꯣꯏ꯫" ꯃꯥꯂꯦꯝꯅ ꯁꯤꯔꯣꯏꯂꯦꯝꯕꯤꯒꯤ ꯃꯕꯨꯡꯁꯤꯡꯗꯨ ꯎꯏ, ꯈꯨꯠꯇ ꯊꯥꯡꯆꯩ ꯄꯥꯏꯗꯨꯅ ꯏꯀꯣꯏ ꯀꯣꯏꯅ ꯂꯩꯔꯝꯕꯗꯨ ꯃꯥꯂꯦꯝ ꯅꯣꯛꯏ꯫ ꯃꯥꯒꯤ ꯃꯇꯝ ꯌꯧꯔꯦ ꯍꯥꯏꯕ ꯈꯪꯂꯗꯨꯅ, ꯑꯗꯨꯕꯨ ꯁꯤꯔꯣꯏꯂꯦꯝꯕꯤꯒ ꯂꯥꯞꯅꯔꯅꯤ ꯈꯜꯂꯨꯕꯗ ꯃꯥꯂꯦꯝ ꯃꯃꯤꯠꯇꯒꯤ ꯃꯄꯤ ꯁꯤꯟꯊꯈꯤꯕ ꯈꯪꯍꯧꯗꯦ꯫ "ꯁꯤꯔꯣꯏꯂꯦꯝꯕꯤ, ꯍꯧꯖꯤꯛꯇꯤ ꯆꯦꯟꯕꯒꯤ ꯀꯥꯟꯅꯕ ꯂꯩꯇ꯭ꯔꯦ꯫ ꯑꯩꯒꯤ ꯃꯇꯝ ꯌꯧꯔꯦ꯫ ꯑꯩꯒꯤ ꯏꯃꯥꯒ ꯄꯥꯕꯒ ꯎꯅꯕꯒꯤ ꯃꯇꯝ ꯌꯧꯔꯦ꯫ ꯃꯇꯝ ꯃꯁꯤꯗꯕꯨ ꯉꯥꯏꯖꯔꯛꯄꯅꯤ꯫ ꯑꯗꯨꯕꯨ ꯃꯇꯝ ꯌꯧꯔꯛꯂꯕ ꯃꯤꯀꯨꯞꯁꯤꯗ ꯀꯔꯤꯒꯤꯅꯣ ꯑꯩꯅꯁꯨ ꯋꯥꯔꯤꯕ? ꯀꯔꯤꯅꯣ ꯃꯥꯂꯦꯝ, ꯅꯪꯅ ꯍꯥꯏꯔꯤꯕꯁꯤꯡꯗꯨꯕꯣ? ꯑꯩ ꯚꯥꯞ ꯇꯥꯕ ꯉꯝꯗ꯭ꯔꯦ ꯃꯥꯂꯦꯝ꯫" "ꯅꯪ ꯚꯥꯞ ꯇꯥꯔꯣꯏ ꯁꯤꯔꯣꯏꯂꯦꯝꯕꯤ꯫ ꯑꯩ ꯅꯪꯕꯨ ꯌꯥꯝ ꯅꯨꯡꯁꯤ꯫" "ꯑꯩꯁꯨ ꯅꯪꯕꯨ ꯌꯥꯝ ꯅꯨꯡꯁꯤ ꯃꯥꯂꯦꯝ꯫ ꯅꯪ ꯀꯩꯁꯨ ꯇꯧꯔꯣꯏ꯫ ꯑꯩ ꯂꯩꯔꯤꯁꯤꯗꯤ꯫" ꯃꯕꯨꯡ ꯑꯍꯜꯅ, "ꯏꯅꯥꯎꯆꯥ, ꯅꯨꯄꯥꯁꯤꯕꯨ ꯃꯈꯣꯡ ꯃꯈꯨꯠ ꯊꯨꯗꯦꯛꯎ, ꯏꯁꯤꯡꯅ ꯅꯝꯁꯤꯜꯂꯨ, ꯁꯤꯗ꯭ꯔꯤ ꯐꯥꯎꯕ ꯄꯨꯈꯠꯂꯛꯀꯅꯨ꯫" "ꯏꯕꯨꯡꯒꯤ ꯏꯆꯜ ꯁꯤꯔꯣꯏꯂꯦꯝꯕꯤ, ꯅꯕꯨꯡ ꯂꯥꯛꯂꯦꯅꯦ꯫ ꯏꯆꯜꯕꯨ ꯂꯧꯕ ꯂꯥꯛꯂꯕꯅꯤ꯫ ꯑꯩꯒꯤ ꯏꯆꯜꯕꯨ ꯂꯧꯅꯝ ꯇꯧꯗꯨꯅ ꯊꯦꯝꯗꯨꯅ ꯄꯨꯔꯤꯕ ꯅꯨꯄꯥꯁꯦ ꯍꯧꯖꯤꯛꯇꯤ ꯁꯤꯕ ꯇꯥꯕꯅꯤ꯫" "ꯇꯥꯃꯣ, ꯃꯥꯕꯨ ꯍꯥꯠꯄꯤꯒꯅꯨ꯫ ꯃꯥꯒꯤ ꯃꯔꯥꯜ ꯅꯠꯇꯦ꯫ ꯃꯥꯗꯤ ꯑꯩꯒꯤ ꯊꯋꯥꯏ ꯀꯟꯕꯤꯕꯅꯤ꯫ ꯃꯥꯅ ꯑꯩꯕꯨ ꯁꯦꯟꯅꯕꯤꯕꯅꯤ꯫ ꯃꯥꯕꯨ ꯀꯔꯤꯝꯇ ꯇꯧꯕꯤꯒꯅꯨ ꯇꯥꯃꯣ, ꯃꯥꯕꯨ ꯀꯔꯤꯝꯇ ꯇꯧꯕꯤꯒꯅꯨ꯫" ꯃꯆꯟ ꯁꯤꯔꯣꯏꯂꯦꯝꯕꯤꯅ ꯐꯅ ꯍꯥꯏꯔꯕꯁꯨ ꯃꯥꯂꯦꯝꯗꯤ ꯃꯈꯨꯠ ꯇꯤꯡꯊꯣꯛꯇꯨꯅ ꯉꯥꯏꯔꯒ ꯂꯩꯈ꯭ꯔꯦ꯫ ꯃꯕꯨꯡ ꯃꯔꯤꯗꯨꯅ ꯁꯤꯔꯣꯏꯂꯦꯝꯕꯤꯒꯤ ꯃꯃꯥꯡꯗ ꯃꯥꯂꯦꯝꯕꯨ ꯐꯨꯗꯨꯅ ꯄꯥꯠ ꯑꯗꯨꯗ ꯅꯝꯁꯤꯟꯗꯨꯅ ꯍꯥꯠꯂꯝꯃꯤ꯫ ꯃꯕꯨꯡ ꯑꯍꯜꯗꯨꯅ ꯁꯤꯔꯣꯏꯂꯦꯝꯕꯤꯕꯨ ꯐꯥꯔꯒ ꯊꯝꯂꯤ꯫ ꯃꯥꯂꯦꯝ ꯄꯥꯠ ꯑꯗꯨꯗꯒꯤ ꯐꯥꯎꯒꯠꯂꯛꯈꯤꯗ꯭ꯔꯦ, ꯏ ꯅꯠꯇꯅ꯫ ꯁꯤꯔꯣꯏꯂꯦꯝꯕꯤ ꯃꯥꯂꯦꯝ ꯀꯧꯗꯨꯅ ꯀꯞꯂꯝꯕꯗꯒꯤ ꯃꯕꯨꯡꯒꯤ ꯊꯥꯡꯗꯨ ꯁꯠꯂꯤ, ꯑꯗꯨꯒ ꯃꯕꯨꯡꯒꯤ ꯃꯈꯨꯠꯇ ꯂꯦꯜꯂꯝꯂꯒ ꯄꯥꯠ ꯇꯝꯅ ꯀꯨꯝꯊꯗꯨꯅ ꯃꯥꯂꯦꯝꯕꯨ ꯀꯧ ꯀꯧꯗꯨꯅ ꯀꯞꯂꯛꯏ꯫ ꯅꯣꯡꯁꯨ ꯀꯟꯅ ꯇꯥꯔꯛꯂꯤ꯫ ꯃꯕꯨꯡꯁꯤꯡꯗꯨꯗ ꯁꯤꯔꯣꯏꯂꯦꯝꯕꯤꯅ, ꯀꯔꯤꯒꯨꯝꯕ ꯑꯩꯕꯨ ꯑꯃꯨꯛ ꯐꯥꯅꯕ ꯍꯣꯠꯅꯔꯛꯂꯕꯗꯤ ꯑꯩ ꯏꯁꯥ ꯏꯊꯟꯇ ꯊꯥꯡ ꯑꯁꯤꯅ ꯂꯦꯟꯗꯨꯅ ꯁꯤꯖꯒꯅꯤ ꯈꯪꯉꯨ ꯅꯣꯏ꯫ ꯅꯣꯏ ꯌꯥꯝ ꯐꯠꯇꯕ ꯏꯃꯨꯡꯅꯤ꯫ ꯑꯩ ꯅꯣꯏꯕꯨ ꯇꯨꯀꯠꯆꯩ꯫ ꯅꯣꯏ ꯌꯥꯝ ꯐꯠꯇꯦ꯫ ꯅꯣꯏ ꯌꯥꯝ ꯐꯠꯇꯕ ꯏꯃꯨꯡꯅꯤ꯫" ꯃꯕꯨꯡ ꯑꯍꯜꯅ, "ꯏꯅꯥꯎꯆꯥ, ꯆꯪꯁꯤꯟꯒꯅꯨ꯫ ꯑꯩꯈꯣꯏꯒꯤ ꯏꯆꯜꯁꯦ ꯉꯥꯎꯔꯦ꯫ ꯑꯌꯥ, ꯈꯨꯠꯁꯤꯁꯨ ꯏ ꯉꯥꯛꯇ ꯉꯥꯏꯔꯦ꯫ ꯁꯤꯔꯣꯏꯂꯦꯝꯕꯤ, ꯁꯤꯔꯣꯏꯂꯦꯝꯕꯤ, ꯅꯕꯨꯡꯅ ꯍꯥꯏꯔꯤꯕꯁꯦ ꯑꯃꯨꯛꯇ ꯇꯥꯎꯅꯦ ꯅꯪꯕꯣ꯫" "ꯇꯥꯅꯤꯡꯗꯦ꯫ ꯑꯩ ꯇꯥꯅꯤꯡꯗꯤꯌꯦ꯫ ꯆꯠꯈ꯭ꯔꯣ, ꯆꯠꯂꯣ꯫ ꯅꯠꯇ꯭ꯔꯕꯗꯤ ꯑꯩ ꯊꯥꯡꯁꯤꯅ ꯊꯤꯜꯂꯒꯦ꯫ ꯅꯣꯏ ꯆꯠꯂꯔꯣꯏꯗ꯭ꯔꯥ? ꯆꯠꯂꯣ꯫ ꯅꯣꯏ ꯆꯠꯈ꯭ꯔꯣ, ꯆꯠꯂꯣ꯫" ꯃꯕꯨꯡ ꯃꯉꯥꯗꯨꯅ, "ꯉꯥꯏꯈꯣ ꯏꯆꯟ꯫ ꯍꯣꯏ, ꯍꯣꯏ, ꯑꯩꯈꯣꯏ ꯆꯠꯂꯒꯦ꯫ ꯊꯥꯡꯗꯣ ꯊꯝꯃꯨꯅꯦ꯫ ꯊꯥꯡꯗꯣ ꯑꯝꯇ ꯊꯝꯃꯨ, ꯁꯤꯔꯣꯏꯂꯦꯝꯕꯤ꯫" ꯃꯕꯨꯡ ꯃꯉꯥꯅ ꯊꯦꯝꯕꯗ ꯌꯥꯈꯤꯗ꯭ꯔꯦ꯫ ꯁꯤꯔꯣꯏꯂꯦꯝꯕꯤꯒꯤ ꯃꯇꯧꯗꯨ ꯀꯤꯕꯁꯨ ꯐꯥꯎꯔꯛꯏ꯫ ꯋꯥꯈꯜ ꯁꯣꯏꯔꯦ ꯍꯥꯏꯅ ꯃꯕꯨꯡ ꯃꯉꯥꯗꯨ ꯆꯠꯈ꯭ꯔꯦ꯫ ꯁꯤꯔꯣꯏꯂꯦꯝꯕꯤꯅ ꯃꯥꯂꯦꯝꯕꯨ ꯀꯣꯏꯊꯤ ꯊꯤꯔꯝꯃꯤ, ꯀꯞꯇꯨꯅ ꯀꯧꯗꯨꯅ꯫ ꯊꯤꯕ ꯐꯪꯂꯛꯇ꯭ꯔꯕꯗ ꯁꯣꯔꯥꯔꯦꯟꯗ ꯌꯦꯡꯈꯠꯇꯨꯅ "ꯑꯩꯒꯤ ꯃꯥꯂꯦꯝ ꯄꯤꯌꯨ" ꯍꯥꯏꯅ ꯀꯞꯇꯨꯅ ꯅꯤꯔꯛꯂꯝꯃꯤ꯫ ꯃꯥꯂꯦꯝꯗꯤ ꯃꯃꯥꯒ ꯃꯄꯥꯒꯒꯤ ꯃꯅꯥꯛꯇ ꯂꯩꯗꯨꯅ ꯁꯤꯔꯣꯏꯂꯦꯝꯕꯤꯕꯨ ꯀꯞꯇꯨꯅ ꯌꯦꯡꯂꯤ꯫ ꯃꯥꯂꯦꯝꯒꯤ ꯃꯊꯃꯣꯏꯗꯒꯤ ꯇꯥꯔꯛꯂꯤꯕ ꯄꯤꯗꯨ ꯃꯃꯥꯒ ꯃꯄꯥꯒꯅ ꯎꯔꯗꯨꯅ, "ꯏꯃꯥꯒꯤ ꯏꯕꯨꯡꯉꯣ ꯃꯥꯂꯦꯝ, ꯅꯪ ꯑꯃꯨꯛ ꯍꯟꯕꯒꯤ ꯃꯇꯝ ꯌꯧꯔꯦ꯫ ꯅꯨꯄꯤꯁꯤꯒꯤ ꯃꯅꯥꯛꯇ ꯑꯃꯨꯛ ꯍꯜꯂꯣꯅꯦ꯫" "ꯏꯄꯥꯒꯤ ꯏꯕꯨꯡꯉꯣ ꯃꯥꯂꯦꯝ, ꯅꯃꯥꯅ ꯍꯥꯏꯔꯤꯕꯁꯦ ꯑꯁꯦꯡꯕꯅꯤ꯫ ꯏꯆꯥ ꯍꯜꯂꯣꯅꯦ ꯅꯨꯄꯤꯁꯤꯒꯤ ꯃꯅꯥꯛꯇ꯫ ꯏꯃꯧ ꯑꯁꯦ ꯌꯥꯝ ꯂꯨꯅ ꯇꯧꯀꯣ, ꯏꯄꯥꯒꯤ ꯏꯕꯨꯡꯉꯣ꯫" "ꯏꯃꯥ, ꯄꯥꯕ, ꯑꯩ ꯏꯃꯥ ꯄꯥꯕꯒꯤ ꯃꯅꯥꯛꯇ ꯂꯩꯔꯗꯕꯅꯤ꯫ ꯑꯩ ꯍꯜꯂꯔꯣꯏ꯫ ꯑꯩꯅ ꯏꯃꯥꯒ ꯄꯥꯕꯒꯅ ꯍꯥꯏꯕ ꯏꯟꯈꯤꯗꯕ, ꯂꯥꯟꯈꯤꯗꯕ ꯀꯌꯥꯗꯣ ꯍꯧꯖꯤꯛꯇꯤ ꯏꯃꯥ ꯄꯥꯕꯒꯤ ꯃꯅꯥꯛꯇ ꯂꯩꯗꯨꯅ ꯑꯩ ꯁꯦꯝꯗꯣꯛꯆꯒꯦ, ꯏꯃꯥ, ꯄꯥꯕ꯫" "ꯑꯩꯈꯣꯏ ꯑꯅꯤꯅ ꯏꯆꯥꯗ ꯋꯥꯔꯧꯕ ꯁꯥꯎꯕ ꯑꯃꯠꯇ ꯂꯩꯇꯦꯅꯦ ꯅꯪꯕꯣ꯫ ꯏꯆꯥꯅ ꯅꯃꯥꯒ ꯅꯄꯥꯒꯤꯗꯃꯛ ꯊꯋꯥꯏ ꯊꯥꯗꯨꯅ ꯂꯥꯛꯂꯤꯕꯁꯦ ꯄꯦꯜꯂꯦ꯫ ꯁꯤꯗꯒꯤ ꯍꯦꯟꯅ ꯄꯦꯟꯕ ꯂꯩꯇ꯭ꯔꯦ꯫ ꯑꯗꯨꯕꯨ ꯅꯪꯒꯤ ꯃꯇꯝ ꯋꯥꯠꯂꯤ꯫ ꯃꯐꯝ ꯑꯁꯤꯗ ꯅꯪ ꯂꯥꯛꯀꯗꯕ ꯋꯥꯠꯂꯤꯀꯣ꯫" ꯃꯥꯂꯦꯝꯗꯨ ꯌꯥꯔꯝꯗꯦ꯫ ꯃꯃꯥꯒ ꯃꯄꯥꯒꯅ, "ꯅꯪꯕꯨ ꯁꯤꯔꯣꯏꯂꯦꯝꯕꯤꯁꯤ ꯅꯨꯡꯁꯤꯗꯕ꯭ꯔꯅꯦ? ꯍꯥ? ꯃꯥ ꯃꯊꯟꯇ ꯅꯪꯕꯨ ꯀꯧꯗꯨ ꯂꯩꯔꯤꯕꯁꯦ ꯅꯪ ꯌꯦꯡꯕ ꯉꯝꯂꯤꯕ꯭ꯔꯣ? ꯍꯥ? ꯅꯪ ꯍꯧꯖꯤꯛꯁꯨ ꯏꯃꯥꯒ ꯄꯥꯕꯒꯅ ꯍꯥꯏꯕ ꯏꯟꯗ꯭ꯔꯦ ꯅꯠꯇ꯭ꯔꯣ? ꯅꯪ ꯍꯧꯖꯤꯛꯁꯨ ꯍꯥꯏꯕ ꯏꯟꯗ꯭ꯔꯦ ꯅꯠꯇ꯭ꯔꯣ?" "ꯏꯃꯥ, ꯄꯥꯕ, ꯅꯆꯥ ꯅꯆꯥ ꯀꯔꯤ ꯍꯥꯏꯌꯨ ꯍꯥꯏꯕꯅꯣ? ꯅꯆꯥ ꯀꯔꯤ ꯍꯥꯏꯌꯨ ꯍꯥꯏꯕꯅꯣ?" ꯃꯃꯥꯒ ꯃꯄꯥꯒꯅ ꯃꯥꯂꯦꯝꯕꯨ ꯆꯩꯕ ꯋꯥꯔꯧꯕ ꯍꯧꯔꯛꯂꯦ꯫ ꯁꯣꯝꯗꯅ ꯁꯤꯔꯣꯏꯂꯦꯝꯕꯤ ꯃꯁꯥ ꯃꯊꯟꯇ ꯁꯤꯖꯔꯒꯦ ꯇꯧꯔꯛꯄ ꯃꯤꯀꯨꯞꯇꯨꯗ ꯃꯥꯂꯦꯝ ꯏꯁꯤꯡꯗꯒꯤ ꯐꯥꯎꯒꯠꯂꯛꯏ꯫ ꯁꯤꯔꯣꯏꯂꯦꯝꯕꯤ ꯊꯥꯡꯗꯨ ꯊꯥꯗꯩ, ꯑꯗꯨꯒ ꯀꯞꯇꯨꯅ ꯃꯥꯂꯦꯝꯒꯤ ꯃꯅꯥꯛꯇ ꯆꯦꯟꯁꯤꯜꯂꯛꯂꯒ ꯀꯣꯜꯂꯒ ꯀꯞꯃꯤꯟꯅꯩ꯫ ꯃꯥꯂꯦꯝꯒꯤ ꯃꯃꯥꯒ ꯃꯄꯥꯒꯗꯨ ꯍꯔꯥꯎꯅ ꯅꯣꯛꯇꯨꯅ ꯌꯦꯡꯂꯛꯏ꯫ ꯃꯥꯂꯦꯝꯁꯨ ꯃꯃꯥꯒ ꯃꯄꯥꯒꯗꯨ ꯌꯦꯡꯖꯩ꯫ ꯑꯁꯨꯝꯅ ꯃꯥꯂꯦꯝꯒ ꯁꯤꯔꯣꯏꯂꯦꯝꯕꯤꯒ ꯌꯥꯝ ꯅꯨꯡꯁꯤꯅꯗꯨꯅ ꯃꯈꯥ ꯇꯥꯅ ꯃꯥꯂꯦꯝ ꯁꯤꯟꯕ ꯊꯨꯡꯅ ꯀꯣꯏꯕꯗꯨ ꯃꯈꯥ ꯇꯥꯈꯤꯔꯝꯃꯤ꯫